ꯈꯨꯔꯨꯝꯖꯔꯤ꯫ ꯃꯌꯥꯝꯅ ꯌꯦꯡꯕꯤꯔꯤꯕ ꯑꯁꯤ ꯅꯣꯔꯠ ꯏꯁ ꯋꯤꯟꯗꯣꯒꯤ ꯃꯣꯔꯅꯤꯡ ꯑꯦꯅꯥꯂꯥꯏꯁꯤꯁꯅꯤ꯫ ꯃꯤꯠꯌꯦꯡ ꯇꯥꯕꯤꯔꯤꯕ ꯃꯌꯥꯝ ꯄꯨꯝꯅꯃꯛꯄꯨ ꯑꯍꯥꯟꯕꯃꯛꯇꯗ ꯑꯗꯣꯝꯒꯤ ꯍꯣꯁ ꯔꯥꯀꯦꯁꯣꯔ ꯊꯧꯗꯥꯝꯅ ꯇꯔꯥꯝꯅ ꯑꯣꯛꯆꯔꯤ, ꯑꯃꯗꯤ ꯉꯁꯤ ꯏꯝꯐꯥꯜꯗ ꯐꯣꯡꯈꯤꯕ ꯄꯥꯎꯆꯦꯁꯤꯡꯗ ꯀꯔꯤ ꯀꯔꯝꯕ ꯃꯔꯨ ꯑꯣꯏꯕ ꯌꯥꯎꯔꯤ ꯍꯥꯏꯕꯗꯨ ꯈꯟꯅꯅꯕꯒꯤꯗꯃꯛꯇ ꯑꯩꯈꯣꯏꯒꯤ ꯁ꯭ꯇꯨꯗꯤꯑꯣꯗ ꯂꯦꯡꯁꯤꯟꯗꯨꯅ ꯂꯩꯕꯤꯔꯤꯕ ꯑꯣꯖꯥ ꯃꯌꯥꯝꯅ ꯊꯣꯏꯗꯣꯛ ꯍꯦꯟꯗꯣꯛꯅ ꯈꯪꯕꯤꯔꯕ ꯑꯣꯖꯥ ꯗꯣꯛꯇꯔ ꯌꯦꯀꯣꯄꯝ ꯗꯥꯀꯦꯁꯣꯔ, ꯑꯣꯊꯔ ꯑꯦꯟ ꯀꯂꯝꯅꯤꯁ꯫ ꯑꯣꯖꯥꯕꯨ ꯑꯍꯥꯟꯕꯃꯛꯇꯗ ꯅꯣꯔꯠ ꯏꯁ ꯋꯤꯟꯗꯣꯒꯤ ꯃꯥꯏꯀꯩꯗꯒꯤ ꯑꯃꯗꯤ ꯚ꯭ꯌꯨꯋꯔꯁꯤꯡ ꯃꯥꯏꯀꯩꯗꯒꯤ ꯇꯔꯥꯝꯅ ꯑꯣꯛꯆꯔꯤ꯫ ꯉꯁꯤ ꯏꯝꯐꯥꯜꯗ ꯐꯣꯡꯈꯤꯕ ꯄꯥꯎꯆꯦꯁꯤꯡꯒꯤ ꯃꯅꯨꯡꯗ ꯍꯦꯗꯂꯥꯏꯟꯁ ꯑꯣꯏꯅ ꯕꯔꯅꯤꯡ ꯏꯁꯨ ꯑꯣꯏꯅ ꯂꯩꯅꯔꯤꯕ ꯇꯣꯉꯥꯟ ꯇꯣꯉꯥꯟꯕ ꯄꯥꯎꯆꯦꯁꯤꯡꯗꯒꯤ ꯃꯔꯨꯑꯣꯏꯕ ꯑꯃꯇꯪ ꯍꯥꯟꯅ ꯄꯨꯈꯠꯆꯔꯛꯀꯦ꯫ ꯑꯩꯈꯣꯏ ꯑꯅꯧꯕ ꯁꯔꯀꯥꯔ ꯁꯦꯝꯃꯛꯄꯗꯒꯤ ꯃꯌꯥꯝꯅ ꯍꯥꯟꯅ ꯑꯁꯥ ꯇꯧꯖꯔꯝꯕ ꯑꯃꯗꯤ ꯃꯁꯤꯇꯪ ꯁꯦꯝꯕꯤꯔꯛꯑꯒꯗꯤ ꯑꯩꯈꯣꯏ ꯄ꯭ꯔꯖꯥꯁꯤꯡꯒꯤ ꯋꯥꯔꯤꯕ, ꯆꯠꯊꯣꯛ ꯆꯠꯁꯤꯟꯗ ꯈꯨꯗꯣꯡ ꯆꯥꯗ꯭ꯔꯤꯕ, ꯑꯅꯥ ꯂꯥꯏꯌꯦꯡ ꯄꯨꯈꯠꯄꯗ ꯈꯨꯗꯣꯡꯊꯤꯕ ꯀꯌꯥ ꯑꯃ ꯊꯣꯛꯍꯟꯅꯤꯡꯗꯕ ꯊꯧꯗꯣꯛ ꯀꯌꯥ ꯑꯃꯁꯨ ꯊꯣꯛꯈꯤꯕꯁꯨ ꯀꯌꯥ ꯑꯃꯁꯨ ꯂꯩꯈ꯭ꯔꯦ꯫ ꯑꯗꯨꯕꯨ ꯑꯅꯧꯕ ꯁꯔꯀꯥꯔ ꯍꯦꯛ ꯁꯦꯝꯃꯛꯄꯒ ꯏꯔꯣꯏꯅꯅ ꯑꯩꯈꯣꯏꯒꯤ ꯍꯞꯇꯥ ꯐꯥꯗ꯭ꯔꯤꯉꯩ, ꯆꯌꯣꯜ ꯐꯥꯗ꯭ꯔꯤꯉꯩꯗ ꯁꯦꯝꯒꯅꯤ, ꯇꯧꯒꯅꯤ ꯍꯥꯏꯗꯣꯛꯈꯤꯕ ꯊꯕꯛꯅ ꯄꯥꯡꯊꯣꯔꯛꯄꯅ ꯍꯥꯟꯕ ꯑꯩꯈꯣꯏꯒꯤ ꯅꯦꯁꯅꯦꯜ ꯍꯥꯏꯋꯦ 137, ꯃꯌꯥꯝꯅ ꯃꯌꯥꯏ ꯂꯝꯕꯤ ꯍꯥꯏꯅ ꯈꯪꯅꯔꯤꯕ ꯃꯌꯥꯏ ꯂꯝꯕꯤ ꯍꯥꯏꯕꯁꯤ ꯑꯩꯈꯣꯏꯒꯤ ꯌꯥꯝ ꯁꯦꯡꯅ ꯃꯥꯒꯤ ꯃꯦꯟ ꯔꯨꯠꯁꯦ ꯍꯥꯏꯕ ꯇꯥꯔꯒꯗꯤ ꯑꯩꯈꯣꯏ ꯋꯥꯍꯦꯡ ꯂꯩꯀꯥꯏꯗꯒꯤꯅ ꯀꯛꯆꯤꯡ ꯂꯝꯈꯥꯏ ꯐꯥꯎꯕꯅꯤ ꯁꯦꯝꯃꯛꯀꯗꯧꯔꯤꯕ ꯂꯝꯕꯤꯁꯦ꯫ ꯃꯁꯤ ꯕ꯭ꯂꯦꯛ ꯇꯣꯞꯄꯤꯡ ꯇꯧꯕ ꯍꯧꯈ꯭ꯔꯦ꯫ ꯉꯁꯤꯒ ꯅꯨꯃꯤꯠ 3ꯅꯤ ꯁꯨꯖꯜꯂꯦ ꯕ꯭ꯂꯦꯛ ꯇꯣꯞꯄꯤꯡ ꯇꯧꯕꯁꯦ꯫ ꯑꯩꯈꯣꯏꯒꯤ ꯍꯤꯌꯥꯡꯊꯥꯡꯗꯒꯤꯅ ꯑꯩꯈꯣꯏ ꯐꯨꯔꯥ ꯃꯈꯣꯡꯕꯨꯛꯁꯦ ꯑꯌꯥꯝꯕ ꯁꯔꯨꯛ ꯅꯥꯀꯟ ꯑꯃ ꯂꯣꯏꯁꯤꯜꯂꯛꯄꯒꯤ ꯑꯩꯈꯣꯏ ꯃꯃꯤ ꯆꯥꯎꯅ ꯇꯥꯕꯁꯨ ꯎꯔꯦ, ꯑꯃꯗꯤ ꯑꯩꯈꯣꯏꯒꯤ ꯑꯅꯧꯕ ꯁꯔꯀꯥꯔꯒꯤ ꯑꯩꯈꯣꯏ CM ꯄꯥꯏꯕꯤꯔꯤꯕ ꯑꯩꯈꯣꯏ ꯌꯨꯝꯅꯥꯝ ꯈꯦꯝꯆꯥꯟꯅꯁꯨ ꯆꯠꯇꯨꯅ ꯏꯟꯁꯄꯦꯛꯁꯟ ꯇꯧꯕ ꯑꯃꯗꯤ ꯌꯦꯡꯁꯤꯟꯕ ꯑꯃꯗꯤ ꯏꯟꯖꯤꯅꯤꯌꯥꯔꯁꯤꯡꯗ ꯑꯀꯟꯕ, ꯑꯍꯦꯟꯕ ꯑꯩꯈꯣꯏꯒꯤ ꯃꯁꯤꯕꯨꯛꯀꯤ ꯇꯥꯡꯀꯛꯁꯤꯗ ꯂꯣꯏꯁꯤꯟꯗꯕ ꯌꯥꯗꯦ, ꯀꯔꯤꯒꯨꯝꯕ ꯊꯕꯛꯁꯦ ꯁꯣꯏꯔꯒꯗꯤ ꯁꯦꯡꯁꯟ ꯇꯧꯕ ꯇꯧꯗꯕ ꯍꯥꯏꯕ ꯀꯌꯥ ꯑꯃꯁꯨ ꯊꯝꯈ꯭ꯔꯦ꯫ ꯃꯁꯤꯗ ꯑꯣꯖꯥ ꯂꯥꯛꯆꯅꯤꯡꯕ ꯄꯣꯏꯟꯠꯁꯤ ꯑꯩꯈꯣꯏ ꯄ꯭ꯔꯖꯥꯁꯤꯡꯅ ꯋꯥꯔꯝꯕ, ꯅꯣꯡ ꯆꯤꯡ ꯆꯨꯔꯛꯄꯗ, ꯑꯃꯝ ꯑꯊꯦꯡ ꯍꯜꯂꯛꯄꯗ ꯂꯝꯕꯤ ꯅꯨꯡꯉꯥꯏꯇꯕꯒꯤ ꯑꯋꯥꯕ ꯊꯦꯡꯅꯔꯝꯕ, ꯑꯅꯥꯕ ꯄꯨꯈꯠꯂꯛꯄꯗ ꯈꯨꯗꯣꯡ ꯊꯤꯅꯤꯡꯉꯥꯏ ꯑꯣꯏꯔꯝꯕ, ꯃꯁꯤꯇꯪ ꯁꯦꯝꯕꯤꯔꯛꯑꯒꯗꯤ ꯍꯥꯏꯅ ꯈꯜꯂꯝꯕ ꯑꯗꯨ ꯍꯧꯖꯤꯛꯁꯦ ꯑꯩꯈꯣꯏꯒꯤ ꯂꯝꯕꯤ ꯁꯦꯝꯃꯛꯄꯒꯤ ꯃꯃꯤ ꯎꯕꯗꯒꯤ ꯄ꯭ꯔꯖꯥꯁꯤꯡꯅꯁꯨ ꯑꯆꯧꯕ ꯑꯦꯛꯁꯄꯦꯛꯇꯦꯁꯟ ꯑꯃ ꯂꯥꯛꯏ ꯍꯥꯏꯖꯕ ꯇꯥꯔꯦ꯫ ꯃꯁꯤꯗ ꯑꯣꯖꯥꯒꯤ ꯃꯣꯠ, ꯀꯔꯤ ꯃꯣꯠ ꯊꯝꯕꯤꯅꯤꯡꯉꯤ ꯑꯃꯗꯤ ꯑꯍꯥꯟꯕꯗ ꯀꯔꯤ ꯊꯝꯕꯤꯅꯤꯡꯉꯤ ꯑꯣꯖꯥ ꯃꯁꯤꯒꯤ ꯃꯇꯥꯡꯁꯤꯗ? ꯑꯍꯥꯟꯕꯃꯛꯇꯗ ꯅꯣꯔꯠ ꯏꯁ ꯋꯤꯟꯗꯣ ꯇꯦꯂꯤꯚꯤꯖꯟꯒꯤ ꯑꯌꯨꯛꯀꯤ ꯅ꯭ꯌꯨꯁ ꯑꯦꯅꯥꯂꯥꯏꯁꯤꯁ ꯃꯤꯠꯌꯦꯡ ꯇꯥꯕꯤꯔꯤꯕ ꯄꯨꯝꯅꯃꯛꯄꯨ ꯏꯀꯣꯛ ꯅꯣꯟꯅ ꯈꯨꯔꯨꯝꯖꯔꯤ꯫ ꯔꯥꯀꯦꯁꯣꯔ, ꯂꯝꯕꯤ ꯁꯦꯝꯕ ꯍꯥꯏꯕꯁꯤꯗꯤ ꯑꯗꯨꯝ ꯑꯐꯕ ꯊꯕꯛ ꯑꯃꯅꯤ꯫ ꯑꯩꯅ ꯃꯁꯤꯗ ꯍꯥꯏꯅꯤꯡꯕ ꯍꯥꯏꯔꯒꯗꯤ, ꯂꯝꯕꯤ ꯁꯦꯝꯕꯒꯨꯝꯕ, ꯑꯗꯒꯤꯗꯤ ꯃꯥꯒꯤ ꯀꯩꯅꯣꯒꯨꯝꯕ, ꯑꯩꯈꯣꯏꯒꯤ ꯀꯩ ꯍꯥꯏꯇꯥꯔꯦꯀꯣ, ꯃꯌꯥꯏ ꯂꯝꯕꯤꯁꯤ ꯂꯩꯔꯤꯕ ꯄꯣꯠꯁꯤ ꯑꯅꯧꯕ ꯁꯦꯝꯃꯛꯄ, ꯍꯥꯏꯗꯤ ꯄꯨꯔꯥꯄꯨꯔꯤ ꯑꯅꯧꯕ ꯚꯤꯖꯟ ꯑꯃꯒ ꯂꯣꯏꯅꯅ ꯅꯧꯅ ꯁꯦꯝꯃꯛꯄ ꯂꯝꯕꯤ ꯅꯠꯇꯦ ꯍꯥꯏꯕꯀꯣ꯫ ꯍꯥꯟꯅꯅ ꯂꯩꯔꯕ ꯂꯝꯕꯤꯗꯨꯗꯩꯗ ꯐꯣꯠꯇꯣꯛ ꯐꯣꯠꯆꯤꯟ, ꯀꯣꯏꯂꯥꯁ ꯊꯥꯗꯣꯛ ꯊꯥꯖꯤꯟ ꯇꯧꯕꯒꯤ ꯋꯥꯔꯤꯅꯦꯕ ꯉꯥꯡꯅꯔꯤꯁꯦ꯫ ꯃꯁꯤꯅ ꯂꯩꯕꯥꯛꯀꯤ ꯑꯣꯏꯕ ꯏꯁꯨꯒꯤ ꯊꯥꯛꯇ ꯂꯥꯛꯄ ꯍꯥꯏꯕꯁꯦ, ꯃꯁꯤ ꯑꯩꯗꯤ ꯈꯤꯇꯪ, ꯂꯩꯕꯥꯛꯀꯤ ꯑꯣꯏꯕ ꯏꯁꯨ ꯍꯥꯏꯇꯥꯔꯦꯅꯦꯀꯣ, ꯂꯝꯕꯤ ꯁꯦꯝꯕꯒꯨꯝꯕꯁꯤꯅ ꯂꯩꯕꯥꯛꯀꯤ ꯑꯣꯏꯕ ꯏꯁꯨ, ꯃꯁꯤ ꯆꯤꯐ ꯃꯤꯅꯤꯁꯇꯔꯒꯤ ꯂꯦꯚꯦꯜꯗ ꯈꯟꯅꯕꯒꯤ ꯋꯥꯒꯤ ꯊꯥꯛꯇ ꯂꯥꯛꯈꯠꯂꯛꯄ ꯍꯥꯏꯕꯁꯤꯅ ꯇꯥꯛꯄꯗꯤ ꯑꯩꯈꯣꯏꯒꯤ ꯂꯝꯗꯝꯁꯤꯒꯤ ꯁ꯭ꯇꯦꯟꯗꯔꯠ ꯍꯥꯏꯇꯥꯔꯦꯀꯣ, ꯂꯤꯚꯤꯡ ꯁ꯭ꯇꯦꯟꯗꯔꯠꯁꯦ ꯃꯁꯤꯅ ꯑꯗꯨꯝ ꯑꯥꯏꯗꯦꯟꯇꯤꯐꯥꯏ ꯇꯧꯋꯦꯕꯀꯣ꯫ ꯀꯌꯥꯝ ꯁꯥꯊꯤꯅ ꯃꯥꯒꯤ ꯂꯦꯚꯦꯜꯁꯦꯀꯣ, ꯑꯅꯧꯕ ꯁꯥꯏꯟꯇꯤꯐꯤꯛ ꯏꯅꯣꯚꯦꯁꯟ ꯑꯃ, ꯀꯔꯤꯒꯨꯝꯕ ꯑꯃ, ꯄꯣꯠ ꯑꯃ ꯂꯩꯗꯅꯀꯣ, ꯌꯥꯝꯅ ꯄ꯭ꯔꯤꯊꯤꯕꯤꯒꯤ ꯂꯩꯔꯤꯕ, ꯍꯧꯖꯤꯛ ꯃꯥꯂꯦꯝꯁꯤꯒꯤ ꯂꯩꯔꯤꯕ ꯈꯣꯡꯖꯦꯜ ꯑꯁꯤꯗ ꯑꯩꯈꯣꯏꯒꯤ ꯀꯩꯅꯣꯒꯤ ꯃꯥꯒꯤ ꯇꯣꯉꯥꯟ ꯇꯣꯉꯥꯟꯕ ꯃꯥꯒꯤ ꯁ꯭ꯄꯦꯁ ꯀ꯭ꯔꯥꯐꯀꯤ ꯀꯔꯤꯒꯤ, ꯃꯦꯗꯤꯁꯤꯟꯒꯤ, ꯍꯦꯜꯊꯀꯤ ꯀꯔꯤꯒꯤ ꯇꯣꯉꯥꯟ ꯇꯣꯉꯥꯟꯕ ꯄꯣꯠ ꯃꯌꯥꯝꯁꯤꯡ ꯑꯁꯤꯅ ꯑꯅꯧꯕ ꯏꯅꯣꯚꯦꯁꯟ ꯑꯃ ꯑꯣꯏꯅ ꯋꯥ ꯉꯥꯡꯅꯔꯕ ꯃꯥꯒꯤ ꯄ꯭ꯔꯣꯖꯦꯛ ꯇꯧꯕꯗ ꯑꯩꯈꯣꯏ ꯁ꯭ꯋꯥꯏꯗ ꯂꯝꯕꯤ ꯁꯦꯝꯕꯒꯨꯝꯕꯁꯤꯅ ꯑꯩꯈꯣꯏꯒꯤ ꯂꯩꯕꯥꯛꯀꯤ ꯑꯣꯏꯕ ꯋꯥꯒꯤ ꯊꯥꯛꯇ ꯍꯥꯏꯇꯥꯔꯦꯀꯣ, ꯂꯥꯛꯄ ꯍꯥꯏꯕꯁꯤ ꯑꯩꯈꯣꯏꯒꯤ ꯃꯁꯤꯅ ꯑꯩꯈꯣꯏꯒꯤ ꯄꯤꯄꯜꯒꯤ ꯂꯤꯚꯤꯡ ꯁ꯭ꯇꯦꯟꯗꯔꯠ ꯑꯃꯗꯤ ꯑꯩꯈꯣꯏꯒꯤ ꯂꯩꯕ ꯒꯣꯚꯔꯅꯥꯟꯁꯀꯤ ꯁ꯭ꯇꯦꯟꯗꯔꯠꯁꯦ ꯃꯁꯤꯅ ꯑꯗꯨꯝ ꯃꯁꯤ ꯇꯥꯛꯆꯩꯌꯦꯕꯀꯣ꯫ ꯑꯗꯨ ꯁꯣꯝ ꯅꯥꯀꯟꯗ ꯑꯩ ꯀꯩꯁꯨ ꯌꯥꯝ ꯆꯠꯅꯤꯡꯗꯦ꯫ ꯃꯁꯤ ꯇꯣꯉꯥꯟꯕ ꯄꯣꯠ ꯑꯃ ꯆꯠꯈ꯭ꯔꯅꯤ, ꯕꯠ ꯇꯧꯔꯝꯗꯕ, ꯃꯌꯥꯝꯅ ꯄꯥꯝꯃꯝꯗꯕ ꯄꯣꯠ ꯑꯃ, ꯑꯅꯧꯕ ꯒꯣꯔꯃꯦꯟ ꯑꯃ ꯂꯥꯛꯄꯗ ꯃꯗꯨꯒꯤ ꯄꯣꯠ ꯑꯃ ꯍꯧꯔꯛꯄ ꯍꯥꯏꯕꯁꯤꯕꯨꯗꯤ ꯑꯩꯈꯣꯏ ꯄꯨꯝꯅꯃꯛꯅ ꯊꯥꯒꯠꯐꯝ, welcome ꯇꯧꯐꯝ ꯊꯣꯛꯏ꯫ ꯀ꯭ꯋꯥꯂꯤꯇꯤ ꯂꯩꯅ, ꯐꯖꯅ ꯃꯦꯟꯇꯦꯟ ꯇꯧꯅ, ꯁꯤꯒꯨꯝꯕꯁꯤꯗ ꯗꯤꯁꯇꯔꯕꯦꯟꯁ ꯌꯥꯎꯗꯅꯀꯣ꯫ ꯍꯥꯟꯅꯁꯨ ꯃꯥꯒꯤ ꯄꯣꯂꯤꯁꯤ ꯄ꯭ꯂꯥꯅꯤꯡ ꯑꯗꯨꯝ ꯂꯩꯔꯝꯒꯅꯤ ꯂꯝꯕꯤ ꯁꯦꯝꯕꯒꯤ꯫ ꯃꯁꯤ ꯂꯝꯕꯤ ꯑꯁꯤ ꯃꯇꯠ ꯑꯃ, ꯂꯩꯔꯛ ꯑꯃ ꯅꯠꯇꯦꯕ ꯃꯌꯥꯏ ꯂꯝꯕꯤꯁꯦꯀꯣ, ꯑꯁꯥꯡꯕ ꯄꯣꯠ ꯑꯃꯅꯤ, ꯅꯦꯁꯅꯦꯜ ꯍꯥꯏꯋꯦꯒꯤ ꯊꯥꯛꯇ ꯂꯩꯕ ꯄꯣꯠ ꯑꯃꯅꯤ꯫ ꯃꯔꯝ ꯑꯗꯨꯅ ꯃꯁꯤꯗꯩꯗ ꯀꯔꯝꯍꯥꯏꯅ ꯊꯦꯡꯊꯈ꯭ꯔꯤꯅꯣ, ꯃꯁꯤꯗ ꯀꯔꯤ ꯀꯔꯤ ꯏꯟꯇꯔꯚꯦꯟꯁꯟ ꯂꯩꯈꯤ, ꯀꯅꯥꯅ ꯃꯁꯤꯗ ꯗꯤꯁꯇꯔꯕ ꯇꯧꯕꯗꯤ ꯊꯦꯡꯈꯤꯅꯣ ꯍꯥꯏꯕꯁꯦ, ꯃꯁꯤ ꯑꯩꯈꯣꯏꯒꯤ ꯑꯅꯧꯕ ꯂꯥꯛꯏꯕ ꯂꯩꯉꯥꯛ ꯍꯥꯏꯇꯥꯔꯦꯀꯣ, ꯑꯩꯈꯣꯏꯒꯤ ꯑꯣꯅꯔꯦꯕꯜ ꯏꯌꯥꯝꯕ ꯋꯥꯏ ꯈꯦꯝꯆꯥꯟ ꯂꯨꯆꯤꯡꯕ ꯒꯣꯔꯃꯦꯟ ꯑꯁꯤꯅ ꯀꯣ, ꯃꯁꯤ ꯄꯨꯊꯣꯔꯛꯑꯀꯥꯟꯗ ꯀꯔꯝꯍꯥꯏꯅ ꯊꯤꯟꯊꯈꯤꯕꯅꯣ ꯍꯥꯏꯕ ꯄꯣꯠꯇꯨꯒꯤ ꯔꯤꯚ꯭ꯌꯨ ꯑꯃ ꯇꯧꯕ ꯃꯗꯨ ꯗꯔꯀꯥꯔ ꯂꯩꯕ꯭ꯔꯥ ꯍꯥꯏꯅ ꯈꯜꯂꯦꯕꯀꯣ꯫ ꯍꯧꯖꯤꯛ ꯁꯦꯝꯕꯗꯨ ꯁꯦꯝꯈ꯭ꯔꯁꯅꯨ, ꯐꯈ꯭ꯔꯁꯅꯨ, ꯃꯌꯥꯝꯒꯤ ꯅꯨꯡꯉꯥꯏꯕꯁꯨ ꯃꯗꯨꯅ ꯑꯐꯕꯁꯨ ꯑꯣꯏꯈ꯭ꯔꯁꯅꯨ꯫ ꯑꯗꯨꯒ ꯂꯣꯏꯅꯅ ꯃꯁꯤ ꯀꯝꯗꯧꯅ ꯃꯁꯤ ꯑꯩꯈꯣꯏꯒꯤ ꯊꯤꯟꯊꯈꯤꯕꯅꯣ, ꯀꯔꯝꯍꯥꯏꯅ ꯀꯔꯤ ꯇꯧꯕꯗꯤ, ꯀꯅꯥꯅ ꯗꯤꯁꯇꯔꯕꯦꯟꯁ ꯇꯧꯕꯗꯒꯤ, ꯀꯔꯝ ꯀꯔꯝꯕ ꯑꯣꯕꯁꯇꯦꯀꯜ ꯂꯩꯕꯗꯒꯤ ꯊꯤꯟꯊꯈꯤꯕꯅꯣ ꯍꯥꯏꯕ ꯄꯣꯠꯇꯨꯒꯤ ꯃꯗꯨꯒꯤ ꯔꯤꯚ꯭ꯌꯨ ꯑꯃ ꯃꯗꯨ ꯂꯥꯛꯏꯕ ꯒꯣꯔꯃꯦꯟꯅ ꯇꯧꯕ ꯆꯪꯉꯤ꯫ ꯑꯦꯠ the ꯁꯦꯝ ꯇꯥꯏꯝ, ꯑꯁꯤꯒꯨꯝꯕꯒꯤ ꯂꯦꯚꯦꯜ ꯑꯁꯤꯅ, ꯁꯤ ꯃꯌꯥꯏ ꯂꯝꯕꯤꯒꯤ ꯋꯥ ꯅꯠꯇꯦ, ꯁꯤ ꯏꯝꯐꯥꯜ ꯁꯥꯏꯈꯨꯜ ꯔꯣꯗꯀꯤ ꯂꯝꯕꯤꯁꯨ ꯂꯩꯔꯤꯗꯅꯀꯣ, ꯃꯌꯥꯝ ꯑꯃ, ꯑꯗꯒꯤꯗꯤ ꯁꯤꯡꯖꯃꯩ ꯀꯣꯡꯕ ꯔꯣꯗꯀꯤ ꯂꯩꯔꯤ, ꯑꯗꯒꯤ ꯇꯣꯉꯥꯟ ꯇꯣꯉꯥꯟꯕ ꯏꯁꯨ ꯃꯌꯥꯝ ꯂꯩꯔꯤꯑꯕꯀꯣ꯫ ꯂꯝꯕꯤ ꯐꯠꯇꯕ ꯍꯥꯏꯕꯁꯤ ꯃꯅꯤꯄꯨꯔꯗ ꯅꯣꯃꯦꯟꯀ꯭ꯂꯦꯆꯔ ꯑꯃ ꯑꯣꯏꯅ ꯂꯩꯔꯦꯕꯀꯣ꯫ ꯑꯁꯤꯅ ꯁꯤꯒꯨꯝꯕ ꯃꯌꯥꯝꯁꯤꯡ ꯑꯁꯤꯒꯤ ꯂꯩꯔꯤꯕ ꯄꯣꯂꯤꯁꯤ ꯄ꯭ꯂꯥꯅꯤꯡꯁꯤꯡ ꯑꯁꯦ ꯐꯖꯅ ꯏꯝꯄ꯭ꯂꯤꯃꯦꯟ ꯇꯧꯕ ꯉꯝꯅꯅꯕ, ꯆꯨꯝꯅ ꯂꯩꯔꯛ ꯈꯔ ꯂꯩꯀꯥꯏꯒꯤ IVR, inter village road ꯅꯠꯇ꯭ꯔꯒ ꯀꯥꯎ ꯄꯥꯁ ꯍꯥꯏꯇꯥꯔꯦꯀꯣ, ꯁꯂꯝ ꯍꯥꯏꯇꯥꯔꯦꯅꯦꯀꯣ, ꯑꯗꯨꯒꯨꯝꯕ ꯁꯦꯝꯕꯗꯨꯒꯤ ꯏꯁꯨꯗꯨ ꯅꯠꯇꯕꯗ, ꯁꯨꯃꯥꯏꯅ ꯇꯧꯗꯅ ꯁ꯭ꯇꯦꯠꯀꯤ ꯅꯠꯇ꯭ꯔꯒ ꯗꯤꯁꯇ꯭ꯔꯤꯛꯀꯤ ꯅꯠꯇ꯭ꯔꯒ ꯅꯦꯁꯅꯦꯜꯒꯤ ꯍꯥꯏꯋꯦꯒꯤ ꯊꯥꯛꯇ ꯂꯩꯔꯤꯕ ꯂꯝꯕꯤꯁꯤꯡ ꯑꯁꯤꯗꯤ ꯃꯁꯥꯅ ꯃꯥꯒꯤ ꯄ꯭ꯔꯣꯒ꯭ꯔꯥꯃꯤꯡ ꯑꯃꯒꯤ ꯃꯈꯥꯗ ꯂꯩꯖꯕꯅꯦꯕ꯫ ꯑꯗꯨꯒꯤ ꯄ꯭ꯔꯣꯒ꯭ꯔꯥꯃꯤꯡ ꯑꯗꯨ ꯀꯔꯝꯍꯥꯏꯅ ꯃꯇꯝ ꯆꯥꯅ ꯃꯦꯟꯇꯦꯟ ꯇꯧꯕ ꯉꯝꯍꯧꯗ꯭ꯔꯤꯅꯣ, ꯀꯔꯤ ꯀꯔꯤꯅ ꯗꯤꯁꯇꯔꯕꯦꯟꯁ ꯑꯣꯏꯈꯤꯅꯣ, ꯃꯗꯨꯗ ꯗꯤꯁꯇꯔꯕꯦꯟꯁ ꯂꯩꯕ ꯃꯌꯥꯝꯁꯤꯡ ꯑꯗꯣ ꯃꯗꯨ ꯐꯖꯅ ꯔꯤꯚ꯭ꯌꯨ ꯇꯧꯔꯀꯥꯟꯗꯨꯗ ꯃꯗꯨꯒꯤ ꯄꯣꯠꯇꯨ ꯀꯩꯅꯣ ꯇꯧꯅꯕ ꯍꯣꯠꯅꯕꯤꯌꯨ꯫ ꯃꯁꯤ ꯑꯩꯈꯣꯏ ꯏꯝꯐꯥꯜ ꯁꯥꯏꯀꯨꯟ ꯔꯣꯗꯀꯤ ꯃꯃꯥꯡꯗꯁꯨ ꯃꯌꯥꯝ ꯕꯟ ꯇꯧꯅꯈ꯭ꯔꯦꯀꯣ꯫ ꯑꯗ ꯀꯤꯁꯇꯣꯟꯒꯤ ꯀꯩꯅꯣꯅ ꯑꯩꯈꯣꯏꯒꯤ ꯃꯌꯥꯝꯅ ꯀꯣꯑꯣꯄꯔꯦꯁꯟ ꯄꯤꯕꯤꯌꯨ, ꯊꯥ 6ꯀꯤ ꯃꯅꯨꯡꯗ ꯂꯝꯕꯤ ꯁꯦꯝꯕ ꯂꯣꯏꯁꯤꯟꯒꯦ ꯍꯥꯏꯅ ꯍꯥꯏꯕ ꯑꯃꯁꯨ ꯌꯥꯎꯈ꯭ꯔꯦꯗꯅꯀꯣ, ꯈꯕꯔꯗ ꯃꯥꯡꯊꯣꯛꯈ꯭ꯔꯦꯕꯀꯣ꯫ ꯑꯗꯨ ꯑꯣꯏꯇꯥꯔꯒꯗꯤ to some extent there is some hidden ꯀꯩꯅꯣ ꯈꯔ ꯑꯩꯈꯣꯏꯅ ꯈꯪꯗꯕ ꯈꯔ ꯂꯩ ꯍꯥꯏꯕꯁꯤꯃꯗꯤ ꯃꯥꯒꯤ ꯇꯦꯛꯅꯤꯀꯦꯜ ꯑꯗꯨꯒ ꯃꯥꯒꯤ ꯂꯩꯔꯤꯕ ꯑꯩꯈꯣꯏꯒꯤ ꯁ꯭ꯃꯨꯠ ꯐꯪꯁꯅꯤꯡꯗ ꯀꯩꯅꯣ ꯈꯔ ꯂꯩꯔꯤ ꯍꯥꯏꯕꯁꯤꯃꯗꯤ ꯑꯩꯈꯣꯏꯅ ꯃꯁꯤ ꯐꯣꯡ ꯐꯣꯡꯅ ꯎꯕ ꯐꯪꯉꯦꯕꯀꯣ, ꯕ꯭ꯂꯦꯛ ꯑꯦꯟ ꯋꯥꯏꯠꯇ꯫ ꯑꯗꯨ ꯑꯩꯈꯣꯏꯅꯗꯤ ꯃꯗꯨꯒꯤ ꯀꯩꯅꯣꯗ ꯂꯩꯕ ꯅꯠꯇꯕꯅꯤꯅ, ꯃꯗꯨ ꯀꯔꯝꯍꯥꯏꯅ ꯃꯗꯨꯒꯤ ꯑꯣꯊꯣꯔꯤꯇꯤ ꯑꯣꯏꯔꯤꯕ, ꯗꯥꯏꯇ ꯁꯤꯟꯅꯔꯤꯕ, ꯔꯦꯁꯄꯣꯟꯁꯤꯕꯤꯂꯤꯇꯤ ꯁꯤꯟꯅꯔꯤꯕ ꯃꯈꯣꯏꯅ ꯍꯥꯏꯔꯤꯕꯁꯤꯡ ꯑꯁꯤ ꯃꯤꯌꯥꯝꯒꯤꯗꯃꯛ ꯈꯜꯂꯒ, ꯂꯩꯕꯥꯛꯀꯤꯗꯃꯛ ꯈꯜꯂꯒ ꯀꯣ, ꯃꯗꯨꯗ ꯆꯦꯟꯅꯔꯤꯕ ꯀꯩꯗꯧꯔꯤꯕ ꯃꯌꯥꯝꯁꯤꯡ, ꯑꯣꯕꯁꯇꯦꯀꯜ ꯃꯌꯥꯝꯁꯤꯡ ꯑꯗꯣ ꯃꯈꯥ ꯇꯥꯅ ꯊꯣꯛꯇꯅꯕ ꯑꯃꯗꯤ ꯑꯁꯤꯒꯨꯝꯕ ꯂꯝꯕꯤ ꯁꯦꯝꯕ ꯈꯣꯠꯄꯒꯤꯁꯤꯅ ꯂꯩꯕꯥꯛꯀꯤ ꯑꯣꯏꯕ ꯏꯁꯨꯒꯤ ꯊꯥꯛꯇ ꯂꯥꯛꯇꯅꯕ ꯂꯩꯔꯤꯕ ꯒꯣꯔꯃꯦꯟꯁꯤꯅ ꯍꯣꯠꯅꯍꯟꯅꯤꯡꯉꯦꯅ ꯑꯩ ꯁꯨꯃꯥꯏꯅ ꯊꯝꯖꯒꯦ꯫ ꯑꯣꯀꯦ, ꯌꯥꯝꯅ ꯃꯔꯤꯛ ꯆꯨꯝꯕ ꯋꯥꯐꯝꯅꯤ꯫ ꯂꯝꯕꯤ ꯁꯦꯝꯕꯒꯤ ꯃꯇꯥꯡꯁꯤꯗ ꯑꯩꯈꯣꯏꯒꯤ ꯌꯥꯝꯅ ꯂꯩꯕꯥꯛꯀꯤ ꯏꯁꯨ ꯑꯃꯒꯤ ꯄꯨꯈꯠꯂꯛꯄꯒꯤ ꯀꯩꯅꯣꯁꯤꯗ ꯊꯝꯕꯤꯔꯤꯕ ꯋꯥꯐꯝ ꯌꯥꯝ ꯆꯨꯝꯅꯁꯨ ꯊꯝꯕꯤꯔꯦ ꯑꯣꯖꯥ꯫ ꯑꯗꯨꯒ ꯑꯅꯤꯁꯨꯕꯗ ꯂꯥꯛꯆꯅꯤꯡꯉꯤꯁꯦ, ꯑꯩꯈꯣꯏ ꯍꯧꯈꯤꯕ ꯑꯩꯈꯣꯏ ꯊꯥꯡꯖ ꯅꯨꯃꯤꯠꯇꯒꯤ ꯑꯩꯈꯣꯏꯒꯤ ꯂꯤꯇꯥꯟ ꯆꯔꯤꯈꯣꯡꯗ ꯑꯩꯈꯣꯏꯒꯤ ꯊꯣꯛꯍꯟꯅꯤꯡꯗꯕ ꯊꯧꯗꯣꯛ, ꯅꯣꯡꯃꯩ ꯀꯥꯞꯅꯈꯤꯕꯒꯤ ꯊꯣꯛꯂꯛꯄꯁꯤ ꯑꯩꯈꯣꯏ ꯉꯁꯤ ꯐꯥꯎꯕ ꯑꯩꯈꯣꯏ ꯂꯦꯞꯇꯅꯁꯨ ꯑꯩꯈꯣꯏ ꯇꯥꯔꯛꯂꯤ, ꯑꯃꯗꯤ ꯑꯅꯧꯕ ꯂꯩꯉꯥꯛ, ꯑꯅꯧꯕ ꯒꯣꯔꯃꯦꯟ ꯁꯦꯝꯃꯛꯂꯕꯅꯤꯅ ꯁꯦꯝꯃꯛꯄꯒꯤ ꯑꯩꯈꯣꯏꯒꯤ ꯄꯤꯁ ꯍꯟꯖꯤꯜꯂꯛꯅꯕ, ꯑꯩꯈꯣꯏ ꯁꯥꯟꯇꯤ ꯍꯟꯖꯤꯜꯂꯛꯅꯕ ꯋꯥꯔꯤ ꯁꯥꯟꯅꯔꯤꯉꯩꯗ ꯀꯥꯞꯅꯔꯛꯈꯤꯕ ꯅꯣꯡꯃꯩꯗꯨꯗꯒꯤ ꯑꯩꯈꯣꯏ ꯉꯁꯤ ꯐꯥꯎꯕꯗ ꯑꯩꯈꯣꯏ ꯂꯦꯞꯇꯅ ꯅꯣꯡꯃꯩ ꯑꯁꯤ ꯀꯥꯞꯅꯔꯛꯂꯤ꯫ ꯑꯗꯨꯕꯨ ꯃꯈꯥ ꯇꯥꯅ ꯑꯩꯈꯣꯏꯒꯤ ꯃꯁꯤ ꯆꯠꯊꯔꯛꯄ ꯁꯨꯝ ꯇꯥꯔꯒꯗꯤ ꯑꯀꯟꯕ ꯑꯦꯛꯁꯟ ꯂꯧꯈꯠꯀꯅꯤ ꯍꯥꯏꯅꯁꯨ ꯑꯩꯈꯣꯏ ꯂꯣꯁꯤ ꯗꯤꯀꯣꯅꯁꯨ ꯐꯣꯡꯗꯣꯛꯈꯤ꯫ ꯑꯣꯖꯥ, ꯃꯁꯤ ꯃꯃꯥꯡꯗꯁꯨ ꯀꯌꯥ ꯑꯃꯁꯨ ꯐꯣꯡꯗꯣꯛꯈ꯭ꯔꯦ, ꯑꯩꯈꯣꯏꯒꯤ ꯅꯣꯡꯃꯩ ꯀꯥꯞꯅꯔꯛꯄ ꯀꯩꯗꯧꯕꯁꯦ ꯑꯦꯛꯁꯟ ꯂꯧꯈꯠꯀꯅꯤ, ꯑꯗꯨ ꯇꯧꯈꯠꯀꯅꯤ ꯍꯥꯏꯅꯁꯨ ꯇꯧꯔꯤ꯫ ꯑꯗꯒꯤ ꯏꯚꯟ ꯉꯔꯥꯡꯃꯛꯇꯁꯨ ꯑꯩꯈꯣꯏꯒꯤ ARꯅ ꯀꯨꯀꯤꯁꯤꯡ ꯄꯣꯔꯛꯑꯦ ꯍꯥꯏꯕꯒꯤ ꯃꯑꯣꯡꯗ ꯑꯩꯈꯣꯏꯒꯤ ꯀꯦꯁꯄꯔ ꯐꯥꯗꯨꯅ ꯃꯩꯔꯥ ꯄꯥꯏꯕꯤꯁꯤꯡ ꯑꯇꯣꯞ ꯑꯇꯣꯞꯄ ꯂꯤꯇꯥꯟꯒꯤ ꯈꯨꯟꯗ ꯑꯩꯈꯣꯏ ꯀꯌꯥ ꯑꯃꯁꯨ ꯑꯩꯈꯣꯏ ꯊꯠꯄꯒꯤ ꯃꯃꯤ ꯑꯃꯁꯨ ꯌꯥꯝ ꯆꯥꯎꯅꯁꯨ ꯎꯔꯤ꯫ ꯃꯁꯤ ꯀꯗꯥꯏ ꯐꯥꯎꯕ ꯑꯩꯈꯣꯏ ꯅꯥꯒꯥ ꯀꯨꯀꯤꯒꯤ ꯃꯔꯛꯁꯤꯗ ꯀꯌꯥꯝ ꯌꯥꯝꯅ ꯃꯁꯤ ꯃꯈꯥ ꯆꯠꯊꯔꯛꯈꯤꯒꯅꯤ ꯑꯃꯗꯤ ꯃꯃꯥꯡ ꯃꯃꯥꯡꯗꯁꯨ ꯅꯥꯒꯥ ꯀꯨꯀꯤꯒꯤ ꯂꯥꯟꯁꯤ ꯇꯧꯈ꯭ꯔꯦ, ꯑꯗꯨꯕꯨ ꯃꯩꯇꯩ ꯀꯨꯀꯤ ꯂꯥꯟ ꯍꯥꯏꯔꯝꯕꯗꯒꯤ ꯍꯧꯖꯤꯛꯁꯤꯅ ꯑꯃꯨꯛ ꯑꯩꯈꯣꯏ ꯅꯥꯒꯥ ꯀꯨꯀꯤ, ꯑꯗꯩ ꯇꯥꯡꯈꯨꯜ ꯃꯔꯛꯇꯁꯨ ꯑꯩꯈꯣꯏ ꯎꯈ꯭ꯔꯨꯜ ꯗꯤꯁꯇ꯭ꯔꯤꯛꯀꯤ ꯑꯩꯈꯣꯏꯒꯤ ꯁꯤꯗꯁꯨ ꯑꯩꯈꯣꯏ ꯅꯨꯃꯤꯠ 5ꯅꯤ ꯏꯟꯇꯔꯅꯦꯠ ꯊꯤꯡꯖꯤꯟꯈꯤꯕ, ꯏꯟꯇꯔꯅꯦꯠꯅ ꯁꯣꯏꯕ ꯅꯠꯇꯦ, ꯃꯗꯨꯗ ꯃꯦꯟ ꯑꯣꯏꯅ ꯏꯔꯥꯡ ꯁꯥꯒꯠꯂꯤꯕ, ꯏꯔꯥꯡ ꯍꯧꯔꯤꯕꯁꯤꯡꯗꯨ ꯍꯥꯟꯅ ꯐꯥꯒꯠꯀꯗꯕꯅꯤ ꯍꯥꯏꯕꯒꯤꯁꯨ ꯇꯣꯉꯥꯟꯕ ꯀꯌꯥ ꯑꯃꯁꯨ ꯊꯣꯛꯂꯛꯏ꯫ ꯃꯁꯤ ꯃꯩꯇꯩ ꯀꯨꯀꯤꯒꯤ ꯂꯥꯟ ꯂꯣꯏꯁꯤꯟꯗ꯭ꯔꯤꯉꯩꯗ ꯑꯩꯈꯣꯏꯒꯤ ꯅꯥꯒꯥ ꯀꯨꯀꯤ ꯑꯃꯗꯤ ꯎꯈ꯭ꯔꯨꯜ ꯗꯤꯁꯇ꯭ꯔꯤꯛꯀꯤ ꯑꯦꯔꯤꯌꯥꯗ ꯊꯣꯛꯂꯛꯏꯕꯁꯤꯅ ꯀꯌꯥꯃꯨꯛ ꯌꯥꯝꯅ ꯁꯣꯛꯍꯜꯂꯛꯈꯤꯅꯤ ꯑꯃꯗꯤ ꯄ꯭ꯔꯖꯥꯁꯤꯡꯗ ꯀꯌꯥꯃꯨꯛ ꯌꯥꯝꯅ ꯋꯥꯍꯜꯂꯛꯈꯤꯅꯤ ꯍꯥꯏꯕꯗꯨ ꯃꯁꯤ ꯀꯔꯤ ꯃꯣꯠ ꯊꯝꯕꯤꯅꯤꯡꯉꯤ, ꯑꯣꯖꯥ? ꯁ꯭ꯋꯥꯏ ꯃꯇꯥꯡꯗ ꯑꯩꯅ ꯊꯝꯅꯤꯡꯕꯗꯤ ꯃꯥꯒꯤ ꯁꯦꯀ꯭ꯌꯨꯔꯤꯇꯤ ꯑꯦꯔꯦꯟꯖꯃꯦꯟꯒꯤ ꯃꯇꯥꯡꯗ ꯂꯧꯈꯠꯐꯝ ꯊꯣꯛꯄ ꯀꯩꯗꯧꯕꯗꯨ ꯂꯩꯉꯥꯛ ꯂꯩꯔꯤꯕꯅꯤꯅ ꯃꯣꯏꯒꯤ ꯑꯣꯏꯕ ꯔꯦꯁꯄꯣꯟꯁꯤꯕꯤꯂꯤꯇꯤ ꯑꯃ ꯂꯩꯔꯦꯀꯣ꯫ ꯑꯗꯨ ꯑꯗꯨꯝ ꯃꯥꯒꯤ ꯑꯗꯨꯝ ꯑꯦꯁ ꯄꯥꯔ ꯑꯩꯈꯣꯏꯒꯤ law of the state or law of the country ꯀꯣ, ꯂꯩꯔꯤꯕ ꯃꯇꯨꯡ ꯏꯟꯅ, ꯃꯣꯏꯒꯤ ꯂꯩꯔꯤꯕ ꯄ꯭ꯔꯤꯔꯣꯒꯦꯇꯤꯞꯀꯤ ꯃꯇꯨꯡ ꯏꯟꯅ ꯃꯥꯒꯤ ꯂꯧꯐꯝ ꯊꯣꯛꯄ ꯊꯕꯛ ꯑꯗꯨꯝ ꯂꯧꯈꯠꯂꯛꯀꯅꯤ, ꯂꯧꯈꯠꯆꯔꯛꯀꯅꯦꯕꯀꯣ꯫ ꯑꯗꯨꯗꯗꯤ ꯑꯩ ꯌꯥꯝ ꯀꯟꯅ ꯆꯠꯆꯔꯔꯣꯏ꯫ ꯁꯤꯒꯤ ꯃꯇꯥꯡꯗ ꯑꯩꯈꯣꯏꯒꯤ ꯁꯣꯁꯦꯜ ꯇ꯭ꯔꯁ ꯗꯤꯐꯤꯁꯤꯠꯁꯦ, ꯂꯩꯔꯤꯕ ꯃꯅꯤꯄꯨꯔ ꯍꯥꯏꯅ ꯁꯥꯒꯠꯃꯤꯟꯅꯔꯤꯕ ꯃꯤꯑꯣꯏ ꯄꯨꯝꯅꯃꯛꯇ ꯂꯩꯔꯤꯕ ꯁꯣꯁꯦꯜ ꯇ꯭ꯔꯁ ꯑꯃ ꯂꯩꯔꯤꯕꯁꯦ ꯂꯣꯏꯅ ꯃꯥꯡꯈꯤꯕꯗꯧꯅ ꯇꯧꯔꯦꯕꯀꯣ꯫ ꯁꯤ ꯊꯧꯔꯤꯕ ꯏꯄꯤꯁꯣꯗꯁꯤ ꯅꯍꯥꯟ ꯇꯥꯡꯈꯨꯜ ꯃꯆꯥ ꯌꯨ ꯊꯛꯄꯗ ꯐꯨꯔꯨꯏ ꯈꯣꯠꯂꯨꯏ ꯑꯗꯨ ꯑꯗꯥ ꯍꯥꯏꯕꯅꯆꯤꯡꯕ ꯈꯣꯠꯄ ꯏꯍꯧꯗꯒꯤ ꯊꯣꯛꯂꯛꯄꯅꯤ ꯍꯥꯏꯔꯦ꯫ ꯑꯗꯨ ꯏꯍꯧꯗꯨꯒꯤ ꯊꯣꯛꯂꯛꯏꯕ ꯄꯣꯠꯁꯦ, ꯃꯁꯤꯒꯤ ꯂꯩꯔꯤꯕ ꯐꯨꯝꯖꯤꯟꯅꯔꯒ ꯂꯩꯔꯤꯕ ꯄꯣꯠꯇꯨ ꯃꯥꯗꯤ ꯏꯒꯅꯥꯏꯠ ꯇꯧꯕꯒꯤ ꯃꯥꯒꯤ ꯏꯒꯅꯤꯁꯟ ꯄꯣꯏꯟ ꯑꯃꯈꯛ ꯑꯣꯏꯕꯩ ꯋꯥꯅꯦꯕ꯫ ꯂꯩꯔꯤꯕ ꯄꯣꯠꯇꯨꯗꯤ ꯍꯥꯟꯅꯗꯒꯤ ꯍꯧꯅ ꯂꯩꯔꯕ ꯇ꯭ꯔꯁ ꯗꯤꯐꯤꯁꯤꯠ ꯑꯗꯨꯅ ꯃꯔꯝ ꯑꯣꯏꯔꯀꯥꯟꯗꯨꯗ ꯃꯥꯒꯤ ꯏꯒꯅꯥꯏꯠ ꯇꯧꯔꯤꯕ ꯄꯣꯏꯟꯗꯨꯗ ꯃꯔꯝ ꯑꯣꯏꯔꯀꯥꯟꯗ ꯃꯥꯒꯤ ꯏꯒꯅꯤꯁꯟ ꯇꯧꯔꯛꯄꯩ ꯋꯥꯅꯦꯕꯀꯣ, ꯃꯩꯍꯧ ꯊꯣꯛꯂꯛꯄꯩ ꯋꯥꯅꯦꯕ꯫ ꯑꯗꯨꯒ ꯃꯩ ꯍꯧꯔꯤꯕꯒꯤ ꯆꯥꯛꯅꯕꯒꯤ ꯃꯩꯆꯥꯛ ꯐꯔꯒ ꯂꯩꯔꯤꯕ, ꯃꯩꯆꯥꯛ ꯐꯒꯗꯕ ꯄꯣꯠ ꯃꯌꯥꯝꯁꯤꯡ ꯑꯗꯨꯗꯤ ꯃꯅꯨꯡꯗ ꯍꯥꯟꯅ ꯂꯣꯏ ꯍꯥꯜꯂꯒ ꯂꯩꯔꯦꯕꯀꯣ, ꯅꯠꯇ꯭ꯔꯥ? ꯑꯣꯡꯂꯤ ꯑꯩꯈꯣꯏꯅ ꯄꯤꯟ ꯁꯠꯄꯗꯨ ꯈꯛꯀꯤ ꯋꯥꯅꯦꯕ꯫ ꯅꯍꯥꯟ ꯀꯩꯅꯣꯝꯃ ꯏꯄꯤꯁꯣꯗ ꯃꯆꯥ ꯑꯃ ꯃꯤ ꯌꯨ ꯊꯛꯄꯗ ꯐꯨꯏ ꯐꯨꯗꯦꯅ ꯉꯥꯡꯅꯗꯩ ꯍꯧꯔꯦꯅ ꯇꯧꯔꯤꯕ ꯄꯣꯠꯁꯤꯗꯤ, ꯄꯣꯛꯈꯥꯏꯒꯗꯕ ꯄꯣꯠꯇꯨꯗꯤ ꯍꯥꯟꯅ ꯃꯆꯥꯛꯇ ꯑꯦꯛꯁꯄ꯭ꯂꯣꯖꯤꯞ ꯑꯣꯏꯕ, ꯑꯦꯛꯁꯄ꯭ꯂꯣꯖꯤꯞ ꯗꯤꯚꯥꯏꯁ ꯃꯌꯥꯝꯁꯤꯡꯗꯣ ꯑꯗꯨꯗꯤ ꯍꯥꯟꯅ ꯂꯣꯏꯅꯃꯛ ꯐꯤꯠ ꯇꯧꯔꯒ ꯂꯩꯔꯦꯕ ꯃꯥꯏ ꯀꯩꯅꯣꯁꯤꯡꯗꯀꯣ꯫ ꯁꯤꯅꯦꯕ ꯌꯥꯝ ꯐꯠꯇ꯭ꯔꯤꯁꯤ꯫ ꯁꯤꯒꯤ ꯄꯣꯠꯁꯤ ꯌꯥꯝ ꯐꯠꯇꯦ꯫ ꯑꯩꯈꯣꯏ ꯌꯨꯝꯊꯪꯅꯕꯗ ꯀꯣ, ꯅꯨꯡꯁꯤꯅꯗꯅ ꯂꯩꯕꯗ, ꯌꯥꯝꯅ ꯀ꯭ꯔꯛ ꯀ꯭ꯔꯛ ꯌꯦꯡꯁꯤꯟꯅꯅ ꯂꯩꯕꯗ, ꯑꯃꯅ ꯌꯦꯔꯨꯝ ꯃꯀꯨ ꯑꯃ ꯂꯪꯊꯣꯛꯄꯗ ꯁꯣꯏꯕꯗꯒꯤ ꯑꯩ ꯁꯨꯃꯥꯡ ꯇꯥꯔꯛꯄꯗ ꯍꯦꯛꯇ ꯌꯨꯝ ꯃꯩ ꯊꯥꯅꯔ ꯈꯠꯅꯕ ꯑꯗꯨꯒꯨꯝꯕꯅꯦꯕꯀꯣ꯫ ꯍꯥꯏꯗꯤ ꯄꯣꯠꯇꯨ ꯌꯦꯔꯨꯝ ꯃꯀꯨ ꯍꯨꯟꯖꯤꯜꯂꯛꯄꯗꯨꯅꯗꯤ ꯅꯠꯇꯦꯕꯀꯣ, ꯑꯗꯨꯅ ꯏꯒꯅꯥꯏꯠ ꯇꯧꯕꯩ ꯋꯥꯅꯦꯕꯀꯣ꯫ ꯏꯕꯥꯅꯤꯒꯤ ꯃꯔꯛꯇ ꯂꯩꯔꯤꯕ, ꯍꯥꯟꯅꯗꯒꯤ ꯂꯩꯔꯤꯕ ꯇ꯭ꯔꯁ ꯗꯤꯐꯤꯁꯤꯠ ꯑꯗꯨꯅ ꯃꯔꯝ ꯑꯣꯏꯔꯀꯥꯟꯗꯨꯗ ꯍꯧꯖꯤꯛꯀꯤ ꯄꯣꯠꯇꯨꯅ ꯏꯒꯅꯥꯏꯠ ꯇꯧꯍꯜꯂꯀꯥꯟꯗꯨꯗ ꯏꯕꯥꯅꯤꯒꯤ ꯌꯨꯝ ꯃꯩ ꯆꯥꯛꯏꯕꯅꯦꯕꯀꯣ, ꯃꯥꯅꯁꯨ ꯑꯩꯅꯁꯨꯀꯣ꯫ ꯑꯁꯨꯃꯥꯏꯅ ꯇꯧꯗꯅ ꯂꯩꯔꯤꯕ ꯄꯣꯠꯁꯦ, ꯍꯥꯏꯔꯤꯕ ꯃꯌꯥꯝ ꯄꯨꯝꯅꯃꯛꯁꯦ ꯑꯩꯈꯣꯏꯅ ꯈꯟꯒꯗꯕꯗꯤ, ꯃꯁꯤꯗ ꯁꯔꯨꯛ ꯌꯥꯔꯤꯕ ꯀꯥꯡꯂꯨꯞ ꯈꯨꯗꯤꯡꯃꯛꯇ ꯑꯩꯅ ꯊꯝꯖꯅꯤꯡꯕ ꯋꯥꯐꯝ ꯑꯃꯈꯛ ꯍꯥꯏꯌꯨ ꯍꯥꯏꯔꯒꯗꯤ, ꯑꯩꯈꯣꯏꯅ ꯃꯪꯅꯔꯤꯕ ꯃꯪ ꯃꯌꯥꯝꯁꯤꯡ ꯑꯁꯤꯅ ꯑꯩꯈꯣꯏꯒꯤ ꯆꯥꯎꯈꯠꯄ ꯃꯪꯂꯥꯟ ꯑꯃ, ꯑꯩꯈꯣꯏꯅ ꯃꯪꯉꯤꯕ ꯃꯪ ꯃꯌꯥꯝꯁꯤꯡ ꯑꯗꯨꯅ ꯃꯪꯐꯥꯎꯅꯔꯦꯅ ꯈꯜꯂꯣꯅꯦꯀꯣ꯫ ꯃꯪꯐꯥꯎꯅꯔꯒꯦꯅ ꯈꯜꯂ ꯃꯇꯝꯗ, ꯑꯩꯈꯣꯏꯒꯤ ꯃꯗꯨꯒꯤ ꯃꯇꯨꯡꯗ ꯂꯥꯛꯀꯗꯕ ꯄꯨꯟꯁꯤꯔꯣꯜ ꯑꯗꯨꯗꯩꯗ ꯆꯥꯎꯈꯠꯄ ꯈꯨꯟꯅꯥꯏ ꯑꯃꯗ ꯁꯔꯨꯛ ꯌꯥꯕ ꯉꯝꯕ ꯄꯨꯟꯁꯤꯔꯣꯜ ꯑꯃ ꯑꯣꯏꯕ ꯁꯦꯝꯒꯠꯄ ꯉꯝꯒꯗ꯭ꯔꯥꯕ? ꯑꯗꯨ ꯇꯥꯔꯒꯗꯤ ꯑꯩꯈꯣꯏꯅ ꯀꯩꯗꯧꯒꯗꯒꯦ ꯍꯥꯏꯕ ꯋꯥꯍꯪꯁꯤ ꯍꯪꯐꯝ ꯊꯣꯛꯇ꯭ꯔꯥ? ꯁꯤꯗꯩꯗ ꯄꯨꯝꯅꯃꯛꯅ ꯁꯔꯨꯛ ꯌꯥꯃꯤꯟꯅꯔꯤꯕ ꯃꯤꯑꯣꯏ ꯄꯨꯝꯅꯃꯛꯅ, ꯃꯩꯇꯩꯒꯤ ꯋꯥ ꯅꯠꯇꯦ, ꯀꯨꯀꯤꯒꯤ ꯋꯥ ꯅꯠꯇꯦ, ꯅꯥꯒꯥꯒꯤ ꯋꯥ ꯅꯠꯇꯦ, ꯄꯥꯡꯒꯟꯒꯤ ꯋꯥ ꯅꯠꯇꯦ, ꯑꯃꯒꯤ ꯋꯥ ꯅꯠꯇꯦ, ꯂꯩꯔꯤꯕ ꯃꯌꯥꯝ ꯄꯨꯝꯅꯃꯛꯁꯦ, ꯃꯁꯤꯅ ꯃꯥꯅ ꯃꯥꯅ ꯈꯜꯂꯒ ꯁꯥꯒꯠꯂꯤꯕ ꯃꯪꯂꯥꯟ ꯑꯗꯨꯅ ꯀꯔꯤꯒꯨꯝꯕ ꯃꯪꯐꯥꯎꯅꯔꯦꯅ ꯈꯟꯕ ꯃꯇꯝꯗ, ꯃꯈꯥ ꯇꯥꯕ ꯄꯨꯟꯁꯤ ꯆꯠꯊꯔꯛꯄꯗ ꯃꯗꯨꯒꯤ ꯄꯨꯟꯁꯤꯔꯣꯜꯗꯨꯅ ꯃꯥꯅ ꯂꯩꯔꯤꯕ ꯄꯣꯠꯇꯨꯗ ꯄ꯭ꯔꯣꯕ꯭ꯂꯦꯝ ꯊꯣꯛꯂꯔꯣꯏꯗꯕ, ꯆꯥꯎꯈꯠꯄ, ꯃꯥꯡꯗ ꯆꯥꯎꯈꯠꯄ ꯈꯨꯟꯅꯥꯏ ꯑꯃ ꯅꯠꯇ꯭ꯔꯒ ꯂꯩꯉꯥꯛ ꯑꯃ ꯑꯣꯏꯕ ꯉꯝꯒꯗ꯭ꯔꯥ ꯍꯥꯏꯕ ꯃꯈꯣꯏꯗ ꯊꯥꯖꯕ ꯀꯌꯥꯝ ꯂꯩꯒꯦ? ꯃꯁꯤꯒꯤ ꯋꯥꯍꯪꯁꯦ ꯑꯩ ꯊꯝꯅꯤꯡꯉꯦꯕꯀꯣ꯫ ꯑꯗꯨꯅ ꯂꯩꯔꯤꯕ ꯄꯣꯠ ꯄꯨꯝꯅꯃꯛꯁꯦ ꯌꯥꯔꯣꯏꯗꯕ, ꯑꯩꯈꯣꯏꯒꯤ ꯄꯨꯟꯅ ꯆꯥꯎꯈꯠꯃꯤꯟꯅꯕ ꯍꯥꯏꯕ ꯋꯥꯈꯜꯂꯣꯟ ꯑꯗꯨꯗ ꯌꯨꯝꯐꯝ ꯑꯣꯏꯔꯀꯥꯟꯗ ꯂꯩꯔꯤꯕ ꯇꯦꯟꯁꯟ, ꯂꯩꯔꯤꯕ ꯃꯥꯒꯤ ꯂꯩꯔꯤꯕ ꯍꯟꯖꯪꯅꯔꯤꯕ ꯀꯥꯡꯇ꯭ꯔꯨꯛ ꯃꯌꯥꯝ ꯀꯣ, ꯑꯦꯛꯁꯄ꯭ꯂꯣꯁꯤꯚ ꯗꯤꯚꯥꯏꯁ ꯃꯌꯥꯝꯁꯤꯡ ꯑꯁꯦ, ꯃꯁꯤ ꯑꯩꯈꯣꯏ ꯂꯣꯏꯅꯃꯛ ꯏꯁꯥ ꯏꯁꯥꯅ ꯃꯗꯨ ꯃꯥꯒꯤ ꯐꯖꯅ ꯃꯗꯨ ꯃꯥꯡꯍꯟꯕ ꯑꯃ ꯆꯪꯉꯤ, ꯍꯟꯗꯣꯛꯅꯕ ꯑꯃ ꯆꯪꯉꯤ꯫ ꯑꯗꯨꯀꯥꯟꯗꯨꯗ ꯄꯣꯠꯁꯤ ꯂꯣꯏꯅꯃꯛ ꯑꯗꯨꯝ ꯇꯪꯗꯨ ꯂꯩꯇꯥꯕ ꯍꯥꯏꯕ, ꯏꯪ ꯇꯞꯄ ꯍꯥꯏꯕ ꯑꯩꯈꯣꯏ ꯈꯨꯟꯅꯥꯏꯔꯣꯜꯗꯨ ꯂꯥꯛꯀꯅꯤ꯫ ꯃꯗꯨꯗꯩꯗ ꯑꯩꯈꯣꯏꯒꯤ ꯃꯥꯡꯂꯣꯝꯗ ꯆꯈꯠꯄ, ꯄ꯭ꯔꯣꯒ꯭ꯔꯦꯁ ꯂꯩꯕ, ꯑꯗꯨꯒꯨꯝꯕ ꯃꯥꯏ ꯄꯥꯛꯄ ꯑꯩꯈꯣꯏ ꯈꯨꯟꯅꯥꯏ ꯂꯣꯟ ꯑꯃ ꯑꯩꯈꯣꯏ ꯃꯌꯥꯝ ꯄꯨꯟꯅ ꯁꯦꯝꯒꯠꯄ ꯉꯝꯒꯅꯤ ꯍꯥꯏꯅ ꯑꯩꯗꯤ ꯊꯝꯅꯤꯡꯉꯤ꯫ ꯑꯗꯨ ꯀꯔꯤꯒꯨꯝꯕ ꯍꯥꯏꯔꯤꯕꯁꯦ ꯑꯩꯈꯣꯏꯅ ꯉꯝꯗꯗꯅ ꯁꯨꯝ ꯍꯥꯠꯅꯗꯅ, ꯁꯨꯅꯗꯅ, ꯀꯥꯞꯅꯗꯅ ꯁꯨꯝ ꯂꯩꯔꯕꯀꯣ, ꯑꯗꯨ ꯑꯣꯏꯇꯥꯔꯒꯗꯤ ꯑꯩꯈꯣꯏꯁꯦ ꯑꯜꯇꯤꯃꯦꯠꯂꯤ ꯑꯦꯛꯁꯇꯤꯡ ꯇꯧꯕ ꯅꯠꯇꯅ ꯑꯇꯣꯞꯄ ꯂꯝꯕꯤ ꯂꯩꯔꯣꯏꯕꯀꯣ꯫ ꯑꯣꯀꯦ꯫ ꯑꯗꯨꯒꯤ ꯄꯣꯠꯇꯨꯅꯦ ꯑꯩꯅ ꯊꯝꯖꯅꯤꯡꯉꯤꯁꯦ꯫ ꯂꯝ ꯑꯗꯨꯒꯤ ꯃꯔꯛꯇ ꯑꯩꯈꯣꯏꯒꯤ ꯂꯤꯇꯥꯟꯒꯤ ꯏꯔꯥꯡꯁꯤ ꯑꯩꯈꯣꯏ ꯀꯨꯀꯤ ꯇꯥꯡꯈꯨꯜ ꯑꯅꯤꯒꯤ ꯃꯔꯛꯇꯅꯤ ꯍꯥꯏꯅ ꯑꯩꯈꯣꯏ ꯄꯥꯛꯊꯣꯛ ꯆꯥꯎꯊꯣꯛꯈ꯭ꯔꯒꯗꯤ ꯃꯅꯤꯄꯨꯔ ꯂꯩꯕꯥꯛ ꯑꯁꯤꯒꯤ ꯌꯥꯝꯅ ꯃꯤꯡꯆꯠ ꯊꯤꯅꯤꯡꯉꯥꯏꯅꯤ ꯍꯥꯏꯅꯁꯨ ꯐꯣꯡꯗꯣꯔꯛꯂꯤ꯫ ꯃꯁꯤ ꯑꯩꯈꯣꯏ ꯍꯥꯟꯅꯒꯤ ꯑꯥꯎꯇꯔ ꯃꯅꯤꯄꯨꯔ ꯄꯥꯔꯂꯥꯃꯦꯟꯇꯔꯤꯒꯤ ꯀꯣꯟꯁꯇꯤꯇ꯭ꯋꯦꯟꯁꯤ MPꯁꯨ ꯑꯣꯏꯔꯝꯈꯤꯕ ꯑꯩꯈꯣꯏꯒꯤ NPPꯒꯤ ꯃꯅꯤꯄꯨꯔ ꯁ꯭ꯇꯦꯠꯀꯤ ꯄ꯭ꯔꯁꯤꯗꯦꯟ ꯗꯣꯛꯇꯔ ꯂꯍꯣꯔꯅꯁꯨ ꯑꯩꯈꯣꯏ ꯐꯣꯡꯗꯣꯔꯛꯂꯤ꯫ ꯃꯈꯣꯏ ꯏꯔꯥꯡꯁꯤꯒꯤ ꯃꯅꯨꯡꯗ ꯑꯩꯈꯣꯏ ꯀꯨꯀꯤ ꯇꯥꯡꯈꯨꯜ ꯑꯅꯤꯒꯤ ꯃꯔꯛꯇ ꯏꯔꯥꯡꯁꯤ ꯊꯣꯛꯍꯟꯕꯅꯤ ꯍꯥꯏꯕ ꯇꯥꯔꯒꯗꯤ ꯑꯩꯈꯣꯏ ꯃꯅꯤꯄꯨꯔꯒꯤ ꯌꯥꯝꯅ ꯃꯤꯡꯆꯠ ꯊꯤꯅꯤꯡꯉꯥꯏꯅꯤ, ꯄꯥꯛꯊꯣꯛ ꯆꯥꯎꯊꯣꯛꯈ꯭ꯔꯒꯗꯤ ꯍꯥꯏꯅꯁꯨ ꯑꯩꯈꯣꯏ ꯐꯣꯡꯗꯣꯔꯛꯂꯤ꯫ ꯍꯥꯟꯅꯒꯤ MPꯁꯨ ꯑꯣꯏꯔꯝꯈꯤꯕ NPP Manipur ꯁ꯭ꯇꯦꯠꯀꯤ ꯄ꯭ꯔꯁꯤꯗꯦꯟ ꯗꯣꯛꯇꯔ ꯂꯍꯣꯔꯅꯁꯨ꯫ ꯃꯁꯤ ꯍꯥꯟꯅ ꯃꯩꯇꯩ ꯀꯨꯀꯤꯒꯤꯅꯦꯅ ꯑꯩꯈꯣꯏ ꯁꯕꯥꯛ ꯐꯥꯛꯈꯩꯒꯤ ꯑꯩꯈꯣꯏ ꯆꯠꯈ꯭ꯔꯦ, ꯏꯔꯥꯡꯁꯤ ꯊꯣꯛꯏ꯫ ꯑꯗꯨꯕꯨ ꯍꯧꯖꯤꯛꯁꯤꯅ ꯑꯃꯨꯛ ꯀꯨꯀꯤ ꯇꯥꯡꯈꯨꯜꯒꯤꯅꯦꯅ ꯆꯠꯈ꯭ꯔꯒꯗꯤ ꯌꯥꯝꯅ ꯃꯤꯡꯆꯠ ꯊꯤꯅꯤꯡꯉꯥꯏꯅꯤ ꯍꯥꯏꯅ ꯐꯣꯡꯗꯣꯔꯛꯄꯒꯤ ꯃꯇꯥꯡꯁꯤ, ꯃꯁꯤ ꯁꯣꯁꯤꯌꯦꯜ ꯃꯦꯗꯤꯌꯥꯗ ꯊꯥꯗꯣꯔꯛꯄ ꯍꯥꯏꯕꯁꯦ ꯋꯥꯔꯜ ꯋꯥꯏꯗ ꯑꯣꯏꯈꯤꯗꯣꯏꯅꯤ꯫ ꯑꯗꯣ ꯃꯁꯤꯒꯤ ꯃꯇꯥꯡꯗ ꯅꯪ ꯀꯔꯤ ꯃꯣꯠ ꯊꯝꯕꯤꯅꯤꯡꯉꯤ, ꯑꯣꯖꯥ? ꯑꯗꯨꯅꯦ ꯉꯁꯥꯏ ꯍꯥꯏꯖꯔꯤꯁꯦ, ꯃꯤꯡꯆꯠ ꯊꯤꯕ, ꯃꯤꯡꯆꯠ ꯊꯤꯗꯕꯒꯤ ꯋꯥꯐꯝꯁꯤꯃ ꯇꯣꯉꯥꯟ ꯊꯝꯈ꯭ꯔꯀꯥꯟꯗ ꯑꯩꯈꯣꯏ ꯑꯩꯈꯣꯏꯒꯤ ꯃꯪꯂꯥꯟꯁꯤꯡ ꯑꯗꯣ ꯃꯗꯨꯅ ꯃꯪꯐꯥꯎꯅꯔꯛꯄ ꯃꯇꯝ, ꯃꯪꯐꯥꯎꯅꯔꯦꯅꯁꯨ ꯈꯜꯂꯤꯁꯤꯅꯦꯀꯣ꯫ ꯀꯔꯤꯒꯨꯝꯕ ꯅꯥꯀꯟ ꯑꯃꯅ ꯅꯠꯇ꯭ꯔꯒ ꯅꯥꯀꯟ ꯑꯃꯅ, ꯑꯗꯨ ꯂꯣꯏꯅꯃꯛꯁꯨ ꯑꯣꯕꯁꯇꯦꯀꯜ ꯃꯌꯥꯝ ꯂꯩꯅꯔꯤ ꯃꯌꯥꯝꯁꯤꯡꯒꯤ ꯂꯣꯏꯁꯤꯟꯕ ꯌꯥꯔꯣꯏꯕ꯫ ꯑꯗꯨꯗꯩꯗ ꯑꯩꯈꯣꯏꯅ ꯃꯈꯥ ꯇꯥꯕ ꯄꯨꯟꯁꯤꯔꯣꯜ ꯑꯃ ꯁꯦꯝꯒꯠꯄ ꯀꯩꯁꯨ ꯌꯥꯒꯗꯕ ꯂꯩꯇꯦ꯫ ꯃꯔꯝꯗꯤ ꯃꯥꯒꯤ ꯖꯣꯒ꯭ꯔꯥꯐꯤꯀꯦꯜ ꯐꯦꯛꯇꯔ ꯍꯥꯏꯕ ꯑꯃ ꯂꯩꯔꯤ, ꯃꯥꯒꯤ ꯂꯦꯟꯁꯀꯦꯞ ꯍꯥꯏꯕ ꯑꯃ ꯂꯩꯔꯤ, ꯇꯣꯉꯥꯟ ꯇꯣꯉꯥꯟꯕ ꯃꯥꯒꯤ ꯀꯣꯝꯄ꯭ꯔꯤꯍꯦꯟꯁꯤꯞ ꯑꯣꯏꯕ ꯂꯩꯕꯥꯛ ꯑꯃ ꯁꯥꯕꯗ ꯆꯪꯕ ꯃꯥꯒꯤ ꯁ꯭ꯇ꯭ꯔꯛꯆꯔꯦꯜ ꯄꯣꯠ ꯈꯔ ꯂꯩꯔꯤꯕꯀꯣ꯫ ꯑꯗꯨꯒꯤ ꯃꯌꯥꯝꯁꯤꯡ ꯑꯗꯣ ꯃꯆꯜ ꯁꯨꯕ ꯑꯃ ꯆꯪꯉꯦꯕ꯫ ꯂꯩꯕꯥꯛ ꯑꯃ ꯑꯣꯏꯒꯦ ꯍꯥꯏꯇꯥꯔꯦ, ꯅꯦꯁꯟ ꯑꯃ ꯑꯣꯏꯒꯦ ꯍꯥꯏꯇꯥꯔꯗꯤ, ꯈꯨꯟꯅꯥꯏ ꯑꯃ ꯑꯣꯏꯒꯦ ꯍꯥꯏꯇꯥꯔꯗꯤ, ꯃꯗꯨꯒꯤ ꯃꯆꯜꯁꯤꯡ ꯑꯗꯨ ꯁꯨꯅꯕ ꯍꯣꯠꯅꯕꯗ ꯂꯩꯔꯤꯕ ꯃꯥꯒꯤ ꯐ꯭ꯔꯦꯒꯃꯦꯟꯁ ꯑꯣꯐ the ꯀꯩꯅꯣꯁꯤꯡ ꯑꯗꯨꯅ ꯃꯗꯨ ꯃꯤꯠ ꯇꯧꯕ ꯌꯥꯔꯣꯏꯕꯀꯣ꯫ ꯑꯗꯨ ꯇꯥꯔꯒꯗꯤ ꯑꯩꯈꯣꯏꯒꯤ ꯂꯩꯔꯤꯕ ꯍꯥꯟꯅꯒꯤ ꯂꯩꯔꯤꯕ ꯁꯣꯁꯥꯏꯇꯤꯒꯤ ꯀꯣꯔ ꯚꯦꯂꯨꯗꯣ ꯃꯗꯨ ꯄ꯭ꯔꯣꯇꯦꯛ ꯇꯧꯔꯒ, ꯃꯗꯨꯕꯨ ꯏꯀꯥꯏ ꯈꯨꯝꯅꯔꯒ, ꯃꯗꯨꯕꯨ ꯉꯥꯛꯑꯒ ꯍꯦꯟꯅ ꯆꯥꯎꯕ ꯁꯣꯁꯥꯏꯇꯤ ꯑꯃꯗ, ꯍꯦꯟꯅ ꯆꯥꯎꯕ ꯈꯨꯟꯅꯥꯏꯔꯣꯜ ꯑꯃꯗ ꯑꯩꯈꯣꯏꯁꯦ ꯄ꯭ꯔꯣꯒ꯭ꯔꯦꯁ ꯇꯧꯅꯕ ꯍꯣꯠꯅꯒꯗꯧꯅꯦꯕ꯫ ꯑꯗꯨꯒꯤ ꯃꯤꯠꯌꯦꯡꯗꯨ ꯌꯥꯎꯗ꯭ꯔꯗꯤ ꯑꯩꯈꯣꯏ ꯁꯨꯝ ꯇꯞꯅ ꯇꯞꯅ ꯑꯦꯛꯁꯇꯤꯡ ꯑꯣꯏꯒꯅꯦꯕꯀꯣ꯫ ꯁꯤꯒꯤ ꯃꯤꯡꯆꯠ ꯊꯤꯕ ꯊꯤꯗꯕ, ꯑꯃ ꯑꯃ ꯇꯧꯕ ꯇꯧꯗꯕ ꯍꯥꯏꯕꯗꯨꯗꯤ, ꯃꯗꯨ ꯊꯣꯛꯏꯕ ꯐꯦꯅꯣꯃꯦꯅꯟꯁꯤꯅ ꯑꯩꯈꯣꯏꯅ ꯐꯖꯐꯝꯒꯤ ꯋꯥꯗꯤ ꯀꯩꯁꯨ ꯂꯩꯔꯔꯣꯏꯕꯀꯣ꯫ ꯑꯃꯒꯤ ꯋꯥꯗꯤ꯫ ꯑꯗꯣ ꯐꯖꯗꯕ ꯍꯥꯏꯁꯦ ꯀꯅꯥꯅꯣꯕ? ꯁꯤꯗ ꯑꯩꯈꯣꯏ ꯃꯁꯦꯟ ꯈꯟꯅꯔꯒ ꯐꯖꯗ꯭ꯔꯤꯁꯤ ꯍꯨꯏꯔꯥ, ꯍꯧꯗꯣꯡꯂ, ꯁꯜꯂꯥꯕꯀꯣ? ꯃꯤꯑꯣꯏꯕ ꯅꯠꯇ꯭ꯔꯥ ꯍꯥꯏꯕꯀꯣ? ꯑꯗꯨꯒꯤ ꯄꯣꯠꯇꯨꯗꯤ ꯑꯩꯈꯣꯏ ꯃꯁꯥꯅ ꯈꯟꯗ꯭ꯔꯗꯤ ꯀꯅꯥꯅ ꯈꯟꯒꯅꯤ? ꯑꯩꯈꯣꯏꯕꯨ ꯊꯤꯡꯀꯤꯡ ꯀꯦꯄꯥꯁꯤꯇꯤ, ꯊꯤꯡꯀꯤꯡ ꯀꯦꯄꯦꯕꯤꯂꯤꯇꯤ ꯂꯩꯌꯦꯅ ꯃꯤꯑꯣꯏꯕꯁꯤ ꯑꯩꯈꯣꯏ ꯏꯁꯥꯅ ꯍꯥꯏꯖꯔꯤꯕ ꯅꯠꯇ꯭ꯔꯣ? ꯑꯗꯨ ꯃꯗꯨ ꯀꯩꯗꯧꯕꯒꯤ ꯈꯟꯊꯔꯒ ꯑꯩꯈꯣꯏ ꯄꯨꯝꯅꯃꯛꯁꯤ ꯂꯣꯏꯅꯃꯛ ꯔꯤꯀꯣꯟꯁꯥꯏꯜ ꯇꯧꯕ ꯌꯥꯔꯣꯏꯗꯣꯏꯅꯣ? ꯂꯩꯔꯤꯕ ꯃꯌꯥꯝ ꯄꯨꯝꯅꯃꯛꯁꯦ ꯄꯨꯛꯅꯤꯡ ꯐꯥꯊꯅ ꯋꯥꯈꯜ ꯈꯟꯊꯔꯒ ꯂꯩꯔꯤꯕ ꯔꯥꯎꯗꯤ ꯏꯂꯤꯃꯦꯟꯠꯁ ꯃꯌꯥꯝꯁꯤꯡ ꯑꯁꯦ ꯀꯔꯤꯅꯣ ꯍꯥꯏꯁꯦ ꯃꯥꯏꯀꯩ ꯈꯨꯗꯤꯡꯃꯛꯅ ꯄꯨꯊꯣꯛꯃꯤꯟꯅꯔꯀꯥꯟꯁꯤꯗ ꯄꯣꯠꯁꯤꯡ ꯑꯁꯤ ꯈꯨꯃꯥꯡ ꯆꯥꯎꯁꯤꯟꯗꯅꯕ ꯍꯣꯠꯅꯍꯟꯅꯤꯡꯉꯦꯅ ꯑꯩ ꯁꯨꯃꯥꯏꯅ ꯊꯝꯖꯒꯦ꯫ ꯑꯣꯀꯦ, ꯊꯥꯒꯠꯆꯔꯤ ꯑꯣꯖꯥ, ꯌꯥꯝꯅ ꯃꯔꯤꯛ ꯆꯨꯝꯅꯁꯨ ꯊꯝꯕꯤꯔꯦ꯫ ꯑꯗꯨꯒ ꯑꯩꯈꯣꯏ ꯉꯔꯥꯡꯃꯛꯇꯁꯨ ꯑꯩꯈꯣꯏ ꯏꯝꯐꯥꯜ ꯏꯟꯇꯔꯅꯦꯁꯅꯦꯜ ꯑꯦꯌꯥꯔꯄꯣꯔꯠꯇ ꯑꯩꯈꯣꯏ ꯒꯨꯋꯥꯍꯥꯇꯤ, ꯀꯣꯜꯀꯇꯥ, ꯃꯨꯝꯕꯥꯏ ꯑꯩꯈꯣꯏ ꯌꯧꯒꯗꯕ ꯁ꯭ꯄꯥꯏꯁꯖꯦꯠ ꯑꯍꯨꯝ ꯑꯩꯈꯣꯏ ꯑꯅꯧꯕ CMꯒꯤ ꯐꯝ ꯄꯥꯏꯕꯤꯈ꯭ꯔꯕ ꯑꯩꯈꯣꯏꯒꯤ ꯌꯨꯝꯅꯥꯝ ꯈꯦꯝꯆꯥꯟ ꯑꯃꯗꯤ ꯑꯩꯈꯣꯏꯒꯤ ꯂꯣꯛ ꯁꯚꯥꯒꯤ MP ꯑꯣꯏꯕꯤꯔꯤꯕ ꯑꯉꯣꯝꯆꯥ ꯕꯤꯃꯣꯜꯅ ꯑꯩꯈꯣꯏꯒꯤ ꯂꯣꯟꯆ ꯇꯧꯈ꯭ꯔꯦ꯫ ꯑꯃꯗꯤ ꯑꯅꯥꯕ ꯂꯥꯌꯦꯡ ꯆꯠꯄ ꯃꯇꯝꯗ ꯑꯩꯈꯣꯏ ꯈꯨꯗꯛ ꯈꯨꯗꯛꯀꯤ ꯐ꯭ꯂꯥꯏꯠ ꯇꯤꯀꯦꯠꯁꯦ ꯑꯗꯨꯛꯀꯤ ꯃꯇꯤꯛ ꯇꯥꯡꯈꯠꯈꯤꯕ, ꯆꯠꯄ ꯉꯝꯗꯕ, ꯐ꯭ꯂꯥꯏꯠ ꯇꯤꯀꯦꯠ ꯃꯃꯜ ꯋꯥꯡꯕꯅ ꯍꯧꯖꯤꯛꯁꯦ ꯃꯈꯥꯁꯨ ꯐ꯭ꯔꯤ ꯃꯨꯚꯃꯦꯟ ꯌꯥꯗ꯭ꯔꯤꯕꯅꯤꯅ, ꯆꯠꯄ ꯌꯥꯔꯅꯤꯅ ꯂꯥꯎꯊꯣꯛꯈꯤꯕ ꯇꯥꯔꯒꯁꯨ, ꯆꯠꯂꯨꯕ ꯇꯥꯔꯒꯗꯤ ꯍꯜꯂꯛꯀꯅꯤ ꯍꯜꯂꯣꯏ ꯈꯪꯗꯕꯅꯤꯅ, ꯏꯁꯥꯗꯁꯨ ꯑꯀꯤ ꯇꯨꯖꯨꯡꯕ ꯄꯣꯛꯄꯅꯤꯅ, ꯉꯁꯤ ꯐꯥꯎꯕ ꯆꯠꯄ ꯉꯝꯗꯅ ꯂꯩꯔꯤꯕ ꯃꯤ, ꯑꯅꯥꯕ ꯂꯥꯌꯦꯡ ꯆꯠꯆꯅꯤꯡꯕ, ꯐ꯭ꯂꯥꯏꯠ ꯇꯤꯀꯦꯠ ꯃꯃꯜ ꯌꯥꯝꯕꯗꯒꯤ ꯆꯠꯄ ꯉꯝꯗꯕ ꯋꯥꯕ ꯀꯌꯥ ꯑꯃꯁꯨ ꯂꯩꯔꯤꯕꯅꯤ ꯃꯅꯤꯄꯨꯔꯁꯤꯗ꯫ ꯑꯗꯨꯕꯨ ꯉꯔꯥꯡꯁꯤ ꯑꯩꯈꯣꯏꯒꯤ ꯏꯝꯐꯥꯜ ꯏꯟꯇꯔꯅꯦꯁꯅꯦꯜ ꯑꯦꯌꯥꯔꯄꯣꯔꯠꯇ ꯁ꯭ꯄꯥꯏꯁꯖꯦꯠ ꯑꯍꯨꯝ ꯂꯣꯟꯆ ꯇꯧꯈꯤꯕ ꯑꯃꯗꯤ ꯃꯁꯤꯅ ꯌꯧꯒꯗꯧꯔꯤꯕ ꯃꯐꯝꯁꯤ ꯒꯨꯋꯥꯍꯥꯇꯤ, ꯀꯣꯜꯀꯇꯥ, ꯃꯨꯝꯕꯥꯏꯁꯦ ꯗꯥꯏꯔꯦꯛ ꯇꯨ ꯗꯥꯏꯔꯦꯛ ꯄꯥꯏꯕ ꯍꯥꯏꯇꯥꯔꯦ꯫ ꯑꯗꯨ ꯃꯁꯤ ꯃꯌꯥꯝꯅ ꯍꯥꯟꯅ ꯆꯠꯅꯔꯝꯕ ꯇꯤꯀꯦꯠ ꯃꯃꯜꯗꯒꯤ ꯑꯗꯨꯛꯀꯤ ꯃꯇꯤꯛ ꯇꯥꯅ ꯌꯥꯝ ꯂꯣꯋꯦꯁ ꯑꯣꯏꯅ ꯃꯌꯥꯝꯅꯁꯨ ꯐꯪꯍꯜꯂꯅꯤ ꯍꯥꯏꯕꯒꯤ ꯈꯨꯗꯣꯡꯆꯥꯕꯁꯤ ꯑꯩꯈꯣꯏ ꯄꯤꯔꯤ꯫ ꯃꯁꯤ ꯑꯩꯈꯣꯏꯒꯤ ꯁ꯭ꯄꯥꯏꯁꯖꯦꯠꯁꯤ ꯑꯩꯈꯣꯏꯒꯤ ꯑꯅꯧꯕ ꯑꯩꯈꯣꯏ ꯃꯅꯤꯄꯨꯔꯗ ꯂꯣꯟꯆ ꯇꯧꯕ ꯇꯥꯔꯒꯁꯨ ꯃꯁꯤ ꯑꯅꯧꯕ ꯑꯇꯣꯞꯄꯗꯤ ꯅꯠꯇꯦ, ꯑꯗꯨꯕꯨ ꯑꯩꯈꯣꯏ ꯃꯅꯤꯄꯨꯔꯗ ꯏꯍꯥꯟ ꯍꯥꯟꯕ ꯍꯥꯏꯕ ꯇꯥꯔꯦ꯫ ꯑꯩꯈꯣꯏꯒꯤ ꯒꯨꯋꯥꯍꯥꯇꯤ, ꯀꯣꯜꯀꯇꯥ, ꯃꯨꯝꯕꯥꯏꯅ ꯌꯧꯍꯟꯕ ꯉꯝꯒꯗꯧꯔꯤꯕ ꯑꯃꯗꯤ ꯃꯌꯥꯝꯅ ꯄꯤꯅꯔꯤꯕ ꯐ꯭ꯂꯥꯏꯠ ꯇꯤꯀꯦꯠ ꯃꯃꯜꯗꯒꯤ ꯁ꯭ꯄꯥꯏꯁꯖꯦꯠꯁꯤꯅ ꯈꯤꯇꯪ ꯇꯥꯅ ꯐꯪꯍꯟꯒꯅꯤ, ꯃꯌꯥꯝꯗꯁꯨ ꯈꯨꯗꯣꯡꯆꯥꯕꯁꯤ ꯄꯤꯒꯅꯤ ꯍꯥꯏꯔꯤ꯫ ꯃꯔꯝꯗꯤ ꯑꯇꯣꯞ ꯑꯇꯣꯞꯄ ꯐ꯭ꯂꯥꯏꯠꯀ ꯑꯩꯈꯣꯏ ꯒꯨꯋꯥꯍꯥꯇꯤꯗ ꯆꯠꯄ ꯃꯇꯝꯗ ꯐ꯭ꯂꯥꯏꯠ ꯇꯤꯀꯦꯠ ꯇꯥꯡꯕꯒꯤ ꯃꯇꯥꯡꯗ ꯑꯩꯈꯣꯏ ꯀꯌꯥ ꯑꯃꯁꯨ ꯅꯩꯅꯈ꯭ꯔꯦ, ꯄꯥꯎ ꯆꯦꯗ ꯀꯌꯥ ꯑꯃꯁꯨ ꯌꯥꯎꯈ꯭ꯔꯦ꯫ ꯑꯗꯨꯕꯨ ꯉꯔꯥꯡꯒꯤ ꯁ꯭ꯄꯥꯏꯁꯖꯦꯠꯁꯤꯒꯤ ꯃꯇꯥꯡꯗꯗꯤ ꯑꯗꯨꯛꯀꯤ ꯃꯇꯤꯛ ꯈꯨꯗꯣꯡꯆꯥꯕꯁꯤ ꯄꯤꯔꯅꯤ ꯍꯥꯏꯕꯒꯤ ꯑꯃ ꯐꯣꯡꯗꯣꯔꯛꯏ꯫ ꯑꯣꯖꯥ, ꯃꯁꯤꯒꯤ ꯃꯇꯥꯡꯗ ꯀꯔꯤ ꯃꯣꯠ ꯊꯝꯕꯤꯅꯤꯡꯉꯤ? ꯑꯃꯗꯤ ꯑꯅꯥ ꯂꯥꯌꯦꯡ ꯆꯠꯅꯤꯡꯕ ꯑꯃꯗꯤ ꯃꯥꯒꯤ ꯃꯥꯒꯤ ꯑꯣꯏꯕ ꯊꯕꯛ ꯆꯠꯄꯗ ꯑꯩꯈꯣꯏꯒꯤ ꯐ꯭ꯂꯥꯏꯠ ꯇꯤꯀꯦꯠ ꯌꯥꯝꯕꯒꯤ, ꯇꯥꯡꯕꯒꯤ ꯆꯠꯄ ꯉꯝꯗꯕꯅ ꯂꯩꯔꯤꯕꯁꯤꯡꯗ ꯀꯗꯥꯏ ꯐꯥꯎꯕ ꯈꯨꯗꯣꯡꯆꯥꯕ ꯐꯪꯉꯒꯅꯤ ꯑꯃꯗꯤ ꯀꯗꯥꯏ ꯐꯥꯎꯕ ꯃꯁꯥꯗ ꯀꯥꯟꯅꯖꯔꯒꯅꯤ ꯍꯥꯏꯕꯗꯨ ꯑꯣꯖꯥ, ꯃꯁꯤ ꯀꯃꯥꯏꯅ ꯌꯦꯡꯕꯤꯅꯤꯡꯉꯤ ꯑꯣꯖꯥ? ꯄꯣꯠ ꯑꯃ ꯍꯥꯟꯅ ꯂꯩꯔꯝꯕ ꯄꯣꯠꯇꯒꯤ ꯃꯃꯜ ꯍꯣꯡꯊꯔꯛꯄ ꯍꯥꯏꯕꯁꯤꯗꯤ ꯑꯩꯈꯣꯏ ꯃꯌꯥꯝ ꯂꯩꯔꯤꯕ ꯃꯌꯥꯝꯁꯤꯡꯗ ꯈꯨꯗꯣꯡꯆꯥꯕ ꯄꯤꯕꯅꯤꯅꯀꯣ, ꯃꯗꯨ ꯑꯗꯨꯝ ꯐꯩꯌꯦꯅ ꯑꯗꯨꯝ ꯑꯩꯈꯣꯏ ꯑꯗꯨꯝ ꯍꯥꯏꯕ ꯇꯥꯕꯅꯤ, ꯅꯠꯇ꯭ꯔꯥ? ꯑꯣꯀꯦ꯫ ꯑꯗꯒꯤꯗꯤ then ꯂꯩꯔꯤꯕ ꯄꯣꯠꯇꯤ ꯁ꯭ꯋꯥꯏꯁꯤꯗ ꯑꯩꯈꯣꯏꯅ ꯀ꯭ꯔꯤꯇꯤꯁꯤꯖꯝ ꯑꯃ ꯄꯤꯌꯨ ꯍꯥꯏꯕ ꯇꯥꯔꯒꯗꯤ, ꯐ꯭ꯂꯥꯏꯠꯀꯤ ꯁꯦꯗꯨꯜꯒꯤ ꯃꯥꯒꯤ ꯔꯦꯟꯖ, ꯀꯤꯂꯣꯃꯤꯇꯔ ꯔꯦꯟꯖꯀꯤ ꯃꯇꯨꯡ ꯏꯟꯅ ꯃꯃꯥꯡꯗ ꯃꯤꯅꯤꯁꯇ꯭ꯔꯤ ꯑꯣꯐ ꯁꯤꯚꯤꯜ ꯑꯦꯚꯤꯌꯦꯁꯟꯅ ꯑꯩꯈꯣꯏꯒꯤ ꯃꯥꯒꯤ ꯏꯟꯗꯤꯌꯥꯒꯤ ꯄ꯭ꯔꯤꯑꯦꯝꯕꯜꯒꯤ ꯁꯣꯁꯤꯌꯦꯂꯤꯁꯇꯤꯛ ꯀꯩꯅꯣꯗꯣ, ꯀꯟꯇꯦꯟꯇꯣ, ꯃꯗꯨ ꯃꯦꯟꯇꯦꯟ ꯇꯧꯕ ꯑꯣꯏꯅ, ꯁꯣꯁꯤꯌꯦꯂꯤꯁꯇꯤꯛ ꯀꯟꯇꯦꯟꯇꯨ ꯃꯦꯟꯇꯦꯟ ꯇꯧꯕ ꯑꯣꯏꯅ ꯃꯥꯒꯤ ꯐꯤꯌꯔ ꯄ꯭ꯔꯥꯏꯁꯁꯤ ꯐꯤꯛꯁ ꯑꯃ, ꯔꯦꯠ ꯁꯤꯗ ꯍꯦꯟꯒꯠꯄ ꯌꯥꯔꯣꯏꯅ ꯂꯤꯁ ꯑꯃ ꯊꯣꯛꯈ꯭ꯔꯕꯅꯦꯕꯀꯣ꯫ ꯃꯗꯨ ꯃꯅꯤꯄꯨꯔꯗ ꯑꯦꯄ꯭ꯂꯤꯀꯦꯕꯜ ꯑꯣꯏꯔꯤꯕ ꯑꯣꯏꯗꯕ ꯍꯥꯏꯗꯣ ꯑꯩ ꯍꯧꯖꯤꯛꯃꯛꯀꯤ ꯑꯣꯏꯅ ꯆꯞ ꯆꯥꯅ ꯑꯞ ꯇꯨ ꯗꯦꯠ ꯂꯩꯇꯦ꯫ ꯃꯔꯝꯗꯤ ꯑꯩ ꯌꯥꯝ ꯀꯟꯅ ꯍꯧꯖꯤꯛ ꯇ꯭ꯔꯥꯟꯁꯄꯣꯔꯇꯦꯁꯟꯁꯤ ꯇꯧꯗꯕꯅꯤꯅ ꯍꯥꯏꯇꯥꯔꯦꯀꯣ꯫ ꯇꯧꯕ ꯃꯌꯥꯝꯁꯤꯡꯅꯗꯤ ꯂꯩꯔꯝꯒꯅꯤ꯫ ꯑꯗꯣ ꯍꯟꯗꯛ ꯂꯩꯔꯤꯕ ꯄꯣꯠꯁꯤ ꯃꯥꯒꯤ ꯖꯣꯟꯗꯨꯗꯒꯤꯗꯤ ꯋꯥꯡꯃ ꯂꯥꯜꯂꯝꯃꯣꯏꯀꯣ꯫ ꯃꯥꯅ ꯁ꯭ꯄꯥꯏꯁ ꯖꯦꯠꯅ ꯄꯤꯔꯛꯀꯗꯣꯏ ꯃꯃꯜꯁꯤꯡ ꯑꯁꯤ ꯃꯣꯏꯅ ꯂꯦꯞꯄꯤꯕ ꯑꯗꯨꯗꯒꯤ ꯖꯣꯟꯗꯨꯒꯤ ꯋꯥꯡꯃꯗꯤ ꯂꯥꯟꯅ ꯆꯠꯂꯝꯃꯣꯏꯅ ꯈꯜꯂꯤ꯫ ꯑꯗꯨꯒꯤ ꯄꯣꯠꯇꯨꯒꯤ ꯃꯅꯨꯡꯗ ꯑꯣꯏꯔꯝꯒꯅꯦꯅ ꯈꯜꯂꯤ꯫ ꯑꯗꯨꯕꯨ ꯃꯤꯌꯥꯝꯅ ꯃꯤꯠ ꯇꯧꯕ ꯉꯝꯕ ꯍꯥꯏꯇꯥꯔꯦ, ꯃꯤꯌꯥꯝꯅ ꯃꯤꯠ ꯇꯧꯕ ꯉꯝꯕ, ꯃꯤꯌꯥꯝꯅ ꯑꯦꯐꯣꯔꯗ ꯇꯧꯕ ꯉꯝꯕ ꯃꯥꯒꯤ ꯑꯦꯛꯆꯨꯋꯦꯜ ꯄ꯭ꯔꯥꯏꯁ ꯑꯗꯨꯗ ꯂꯩꯔꯒꯗꯤ ꯌꯥꯝꯅ ꯍꯦꯟꯅ ꯐꯕ ꯈꯣꯡꯊꯥꯡ ꯑꯃꯅꯤ꯫ ꯃꯔꯝꯗꯤ ꯇ꯭ꯔꯥꯟꯁꯄꯣꯔꯇꯦꯁꯟ ꯍꯥꯏꯕꯁꯤ ꯈ꯭ꯋꯥꯏꯗꯒꯤ ꯃꯤꯟꯁ ꯑꯣꯐ ꯀꯝꯃꯨꯅꯤꯀꯦꯠ, ꯑꯩꯈꯣꯏꯒꯤ ꯍꯧꯖꯤꯛ ꯂꯥꯛꯏꯕ ꯄꯣꯠ ꯑꯁꯤ ꯇ꯭ꯔꯥꯟꯁꯄꯣꯔꯇꯦꯁꯟ ꯍꯥꯏꯕ, ꯀꯝꯃꯨꯅꯤꯀꯦꯁꯟ ꯍꯥꯏꯕ ꯑꯁꯦ ꯌꯥꯝ ꯆꯥꯎꯕ ꯃꯦꯗꯤꯌꯝ ꯑꯃꯅꯦꯕ꯫ ꯑꯩꯈꯣꯏꯒꯤ ꯁ꯭ꯄꯦꯁ ꯇꯥꯏꯝꯁꯤ ꯀꯝꯄ꯭ꯔꯦꯁ ꯇꯧꯅꯕ ꯍꯣꯠꯅꯕ ꯀꯥꯟꯗ꯫ ꯑꯗꯨꯅ ꯁ꯭ꯄꯤꯗꯤ ꯑꯣꯏꯕ ꯇ꯭ꯔꯥꯟꯁꯄꯣꯔꯇꯦꯁꯟ ꯑꯃ ꯂꯩꯅꯕꯒꯤꯗꯃꯛꯇ ꯀꯝꯃꯨꯅꯤꯀꯦꯁꯟ ꯍꯥꯏꯕꯁꯦ it's very much important. ꯑꯩꯈꯣꯏꯒꯤ ꯍꯧꯖꯤꯛꯀꯤ ꯂꯩꯔꯤꯕ ꯁꯣꯁꯥꯏꯇꯤꯒꯤ ꯇ꯭ꯔꯦꯟ ꯑꯁꯤꯗ ꯌꯥꯝ ꯃꯔꯨ ꯑꯣꯏꯕ ꯄꯣꯠ ꯑꯃ ꯑꯣꯏꯕꯅꯤꯅ, ꯃꯁꯤꯁꯨ ꯌꯥꯝ ꯑꯐꯕ ꯈꯣꯡꯊꯥꯡ ꯑꯃꯅꯦꯅ ꯑꯩ ꯑꯗꯨꯝ ꯊꯝꯖꯒꯦ꯫ ꯃꯁꯤꯗꯩꯗ ꯊꯣꯏꯗꯣꯛꯄ ꯃꯁꯤꯒꯤ ꯀꯩꯅꯣ ꯂꯩꯇꯦ꯫ ꯑꯗꯨꯕꯨ ꯍꯦꯟꯅ ꯐꯔꯤꯕꯗꯤ ꯑꯩꯈꯣꯏꯒꯤ ꯂꯩꯔꯤꯕ ꯂꯥꯛꯏꯕ ꯂꯩꯉꯥꯛ ꯑꯁꯤꯅ ꯃꯅꯤꯄꯨꯔꯒꯤ ꯂꯩꯔꯤꯕ ꯃꯊꯛ ꯑꯃꯗꯤ ꯃꯈꯥ ꯄꯨꯟꯅ ꯗꯤꯁꯇꯔꯕꯦꯟꯁ ꯑꯝꯇ ꯌꯥꯎꯗꯅ ꯆꯠꯄ, ꯆꯠꯊꯣꯛ ꯆꯠꯁꯤꯟ ꯌꯥꯕ ꯐꯤꯕꯝꯗꯨ ꯌꯥꯝ ꯊꯨꯅ ꯑꯣꯏꯍꯜꯂꯛꯄ ꯉꯝꯕ ꯍꯥꯏꯕ ꯐꯤꯕꯝꯗꯨꯅꯦꯕ ꯑꯩꯈꯣꯏ ꯃꯌꯥꯝꯅ ꯄꯥꯝꯅꯔꯤꯁꯤꯅꯀꯣ꯫ ꯃꯗꯨꯒꯤ ꯋꯥꯐꯝꯗꯨꯁꯨ ꯇꯞꯅ ꯇꯞꯅ ꯌꯥꯝꯅ ꯊꯨꯅ ꯑꯣꯏꯍꯜꯂꯛꯄ ꯉꯝꯕ ꯑꯣꯏꯁꯅꯨ ꯍꯥꯏꯕ ꯋꯥꯐꯝꯗꯨ ꯑꯩ ꯃꯇꯥꯡꯁꯤꯗ ꯊꯝꯖꯅꯤꯡꯉꯤ꯫ ꯑꯣꯀꯦ, ꯌꯥꯝꯅꯁꯨ ꯑꯩꯈꯣꯏꯒꯤ ꯈꯨꯗꯣꯡꯆꯥꯕꯅꯤ ꯑꯃꯗꯤ ꯑꯩꯈꯣꯏꯒꯤ ꯐ꯭ꯂꯥꯏꯠ ꯃꯃꯜ ꯍꯣꯡꯊꯔꯛꯄ ꯑꯃꯗꯤ ꯃꯌꯥꯝꯅ ꯄꯤꯔꯤꯕ ꯐꯦꯁꯤꯂꯤꯇꯤꯁꯤꯗ ꯍꯥꯟꯅꯒꯤ ꯃꯃꯜꯗꯒꯤ ꯇꯥꯅ ꯐꯪꯍꯜꯂꯛꯄ ꯑꯃꯗꯤ ꯆꯠꯂꯤꯕ ꯑꯅꯥ ꯂꯥꯏꯌꯦꯡ ꯆꯠꯄꯕꯨ ꯑꯣꯏꯔꯣ, ꯁꯥꯟꯅ ꯈꯣꯠꯅꯕꯒꯤ ꯆꯠꯄꯒꯤꯕꯨ ꯑꯣꯏꯔꯣ, ꯃꯁꯤ ꯃꯌꯥꯝꯗ ꯑꯩꯈꯣꯏꯒꯤ ꯑꯅꯧꯕ ꯒꯚꯔꯟꯃꯦꯟ ꯁꯦꯝꯃꯛꯄꯗꯒꯤ ꯃꯁꯤꯃꯛꯇꯤ ꯑꯩꯈꯣꯏꯒꯤ ꯈꯨꯗꯣꯡꯆꯥꯕ ꯐꯪꯍꯜꯂꯦ ꯍꯥꯏꯖꯕ ꯇꯥꯔꯦ, ꯌꯥꯝ ꯁꯦꯡꯅ꯫ ꯑꯗꯨꯒ ꯑꯣꯖꯥ, ꯃꯊꯪꯗ ꯂꯥꯛꯆꯅꯤꯡꯉꯤꯁꯤꯅ ꯑꯩꯈꯣꯏꯒꯤ ꯃꯅꯤꯄꯨꯔ BJPꯒꯤ ꯍꯥꯏꯇꯥꯔꯦ, ꯑꯅꯧꯕ ꯄ꯭ꯔꯁꯤꯗꯦꯟ ꯁꯤꯜꯂꯕ ꯌꯥꯅ ꯂꯩꯔꯦ, ꯑꯃꯗꯤ ꯄꯣꯁ ꯑꯁꯤꯒꯤꯗꯃꯛꯇ ꯑꯩꯈꯣꯏ ꯁꯦꯟꯇ꯭ꯔꯦꯜ ꯂꯤꯗꯔꯁꯤꯡꯗ ꯂꯣꯕꯤ ꯇꯧꯅꯕ ꯍꯧꯅꯈ꯭ꯔꯦ ꯍꯥꯏꯔꯤ꯫ ꯑꯗꯣ ꯃꯁꯤ ꯑꯅꯧꯕ ꯁꯔꯀꯥꯔ ꯁꯦꯝꯃꯛꯄꯒ ꯏꯔꯣꯏ ꯂꯣꯏꯅꯅ ꯑꯩꯈꯣꯏ ꯃꯅꯤꯄꯨꯔꯒꯤ BJPꯒꯤ ꯄ꯭ꯔꯁꯤꯗꯦꯟꯁꯨ ꯁꯤꯜꯂꯕ ꯌꯥꯅ ꯂꯩꯔꯦ ꯍꯥꯏꯕꯒꯤ ꯄꯥꯎ ꯑꯃꯁꯨ ꯂꯩꯖꯔꯤ꯫ ꯃꯁꯤꯗ ꯑꯩꯈꯣꯏꯒꯤ ꯄꯣꯁ ꯑꯁꯤꯒꯤꯗꯃꯛꯇ ꯁꯦꯟꯇ꯭ꯔꯦꯜ ꯂꯤꯗꯔꯁꯤꯡꯗ ꯑꯩꯈꯣꯏꯒꯤ ꯂꯣꯕꯤ ꯇꯧꯅꯕ ꯍꯧꯅꯈ꯭ꯔꯦ ꯍꯥꯏꯔꯤ꯫ ꯑꯗꯨꯅ ꯃꯁꯤ ꯀꯗꯥꯏ ꯐꯥꯎꯕ ꯌꯦꯡꯕ ꯌꯥꯏ, ꯀꯗꯥꯏ ꯐꯥꯎꯕ ꯊꯝꯕꯤꯅꯤꯡꯉꯤ ꯑꯣꯖꯥ, ꯃꯁꯤꯒꯤ ꯃꯇꯥꯡꯗ? ꯃꯁꯤꯗꯤ ꯃꯤꯒꯤ ꯄꯥꯔꯇꯤ ꯄꯣꯂꯤꯇꯤꯛꯁ ꯍꯥꯏꯗꯨꯅꯤꯗ꯫ ꯃꯣꯏꯅ ꯑꯗꯨꯝ ꯃꯣꯏꯒꯤ ꯗꯤꯁꯥꯏꯠ ꯑꯃ ꯇꯧꯔꯛꯀꯅꯤꯀꯣ꯫ ꯃꯣꯏꯒꯤ ꯀꯩꯅꯣꯗ ꯂꯩꯔꯤꯕ ꯄꯣꯠꯁꯤ ꯃꯣꯏ ꯀꯣꯟꯁꯇꯤꯇ꯭ꯌꯨꯁꯟꯗ, ꯃꯣꯏꯒꯤ ꯏꯟꯗꯤꯌꯥꯒꯤ ꯂꯩꯕ ꯅꯦꯁꯅꯦꯜ ꯄꯥꯔꯇꯤꯁꯤꯡꯁꯤꯒꯤ ꯑꯌꯥꯝꯕ ꯀꯣꯟꯁꯇꯤꯇ꯭ꯌꯨꯁꯟꯗ ꯌꯥꯎꯔꯤꯁꯤ either elected or either selectedꯅꯦꯕꯀꯣ꯫ ꯍꯥꯏꯗꯤ ꯁꯦꯟꯇꯔ ꯅꯣꯃꯤꯅꯦꯠ ꯇꯧꯔꯛꯄ ꯑꯃ, ꯅꯠꯇ꯭ꯔꯒꯅ ꯂꯩꯔꯤꯕ ꯃꯅꯤꯄꯨꯔꯒꯤ ꯂꯩꯔꯤꯕ ꯃꯥꯒꯤ ꯂꯩꯔꯤꯕ ꯚꯣꯇꯔ ꯍꯥꯏꯇꯥꯔꯦꯀꯣ, ꯃꯥꯒꯤ ꯏꯂꯦꯛꯇꯣꯔꯦꯠ ꯍꯥꯏꯇꯥꯔꯦ, ꯂꯩꯔꯤꯕ ꯃꯌꯥꯝꯁꯤꯡ ꯑꯁꯤꯅ ꯈꯜꯂꯒ ꯑꯣꯏꯕ ꯑꯃ, ꯅꯠꯇ꯭ꯔꯒꯅ ꯁꯦꯟꯇꯔ ꯅꯣꯃꯤꯅꯦꯠ ꯇꯧꯔꯛꯄ ꯑꯃꯅꯤ꯫ ꯑꯗꯣ ꯍꯧꯖꯤꯛꯐꯥꯎꯗꯗꯤ ꯁꯣ ꯐꯥꯔ ꯑꯩꯒꯤ ꯑꯟꯗꯔꯁꯇꯦꯟꯗꯤꯡꯗ ꯃꯅꯤꯄꯨꯔꯒꯤ ꯂꯩꯔꯤꯕ ꯀꯪꯒ꯭ꯔꯦꯁꯀꯤꯗ ꯈꯔ ꯉꯍꯥꯟꯋꯥꯏ ꯚꯣꯠ ꯇꯧꯅꯈꯤꯕ ꯈꯔ ꯑꯗꯨꯝ ꯊꯦꯡꯅꯩꯀꯣ꯫ ꯑꯗꯨ BJPꯒꯤ ꯇꯧꯅꯈꯤꯕ ꯇꯧꯅꯗ꯭ꯔꯕ ꯈꯪꯗꯦ꯫ ꯑꯗꯨ ꯅꯣꯃꯤꯅꯦꯇꯦꯠ ꯉꯥꯛꯇꯅꯦꯕ ꯑꯌꯥꯝꯕꯅꯀꯣ꯫ ꯂꯩꯔꯤꯕ ꯃꯌꯥꯝꯁꯤꯡ ꯍꯧꯖꯤꯛ ꯍꯧꯖꯤꯛ ꯀꯪꯒ꯭ꯔꯦꯁꯀꯤꯁꯨ ꯀꯟꯅ ꯉꯔꯥꯡ ꯅꯍꯥꯟ ꯅꯣꯃꯤꯅꯦꯠ ꯑꯃ ꯍꯥꯟꯅꯒꯤ CM ꯇꯧꯈ꯭ꯔꯦꯅ ꯍꯥꯏ ꯋꯥꯔꯤ ꯐꯥꯎꯕꯀꯣ꯫ ꯑꯗꯒꯤꯗꯤ ꯍꯧꯖꯤꯛ ꯂꯩꯔꯤꯕ ꯄꯣꯠ ꯑꯁꯤ ꯑꯃꯨꯛ ꯍꯧꯖꯤꯛ ꯃꯣꯏꯒꯤꯁꯨ ꯄꯥꯔꯇꯤꯒꯤ ꯄ꯭ꯔꯁꯤꯗꯦꯟꯁꯤ ꯍꯧꯖꯤꯛ ꯂꯩꯔꯤꯕ ꯑꯩꯈꯣꯏꯒꯤ ꯁꯔꯗꯥ ꯗꯦꯕꯤꯁꯤ ꯃꯥꯒꯤꯁꯤ ꯑꯣꯖꯥ ꯇꯤꯀꯦꯟꯅ ꯂꯩꯈꯤꯗꯕꯒꯤ ꯃꯥꯒꯤ ꯃꯍꯨꯠꯇ ꯃꯥꯁꯤ ꯄꯣꯔꯛꯄꯅꯤ꯫ ꯑꯗꯨꯒꯤ ꯃꯇꯨꯡꯗ ꯃꯥꯒꯤ ꯇꯥꯝꯁꯤ ꯑꯃꯨꯛ, ꯇꯥꯝꯁꯤ ꯂꯣꯏꯕ ꯍꯦꯟꯈ꯭ꯔꯕꯅꯦꯕꯀꯣ꯫ ꯃꯣꯏ ꯆꯍꯤ 3 3ꯒꯤ ꯇꯥꯝ ꯑꯣꯏꯅꯕꯅꯤ꯫ ꯑꯗꯨ ꯃꯣꯏ ꯀꯃꯥꯏꯅ ꯑꯦꯛꯁꯇꯦꯟ ꯇꯧꯕꯅꯣ, ꯃꯗꯨ ꯄꯥꯔꯇꯤꯒꯤ ꯃꯣꯏ ꯀꯣꯟꯁꯇꯤꯇ꯭ꯌꯨꯁꯟꯒꯤ ꯃꯈꯥ ꯄꯣꯟꯅ ꯆꯠꯂꯝꯒꯅꯤ꯫ ꯃꯗꯨ ꯑꯩꯈꯣꯏꯅ ꯌꯥꯝ ꯀꯟꯅ ꯑꯩꯈꯣꯏ ꯉꯥꯡꯉꯨꯕ ꯊꯤꯖꯤꯜꯂꯨꯕꯒꯤ ꯀꯩꯅꯣꯁꯨ ꯂꯩꯇ꯭ꯔꯦ꯫ ꯑꯗꯨ ꯑꯅꯧꯕ ꯄ꯭ꯔꯁꯤꯗꯦꯟ ꯑꯃ ꯁꯤꯜꯂꯛꯄꯗ ꯍꯥꯟꯅꯒꯤꯁꯤꯅ ꯑꯗꯨꯝ ꯀꯟꯇꯤꯅ꯭ꯌꯨ ꯇꯧꯔꯛꯀꯗꯣꯔꯤꯕ꯭ꯔꯥ, ꯅꯠꯇ꯭ꯔꯒꯅ ꯑꯅꯧꯕ ꯑꯃ ꯁꯤꯜꯂꯛꯀꯗꯣꯔꯤꯕ꯭ꯔꯥ? ꯑꯗꯩ ꯇꯣꯉꯥꯟ ꯇꯣꯉꯥꯟꯕ ꯃꯣꯏꯒꯤ ꯑꯣꯏꯕ ꯃꯤꯠꯌꯦꯡ ꯑꯃ, ꯑꯗꯩ ꯍꯧꯖꯤꯛꯇꯤ ꯃꯅꯤꯄꯨꯔꯗꯤ ꯌꯥꯝ ꯁꯦꯟꯁꯤꯇꯤꯞ ꯑꯣꯏꯕ ꯃꯇꯝꯅꯤꯅ ꯍꯦꯛꯇ ꯁ꯭ꯋꯥꯏꯗꯒꯤ ꯍꯥꯏꯔꯒ ꯍꯦꯛꯇ ꯌꯥꯒꯗꯕꯁꯨ ꯑꯣꯏꯔꯣꯏꯕꯀꯣ꯫ ꯃꯣꯏ ꯌꯥꯝ ꯀꯟꯕ ꯑꯣꯕꯖꯥꯔꯕꯦꯁꯟ ꯑꯃ ꯇꯧꯔꯛꯀꯅꯤ꯫ ꯃꯗꯨꯒꯤ ꯑꯣꯕꯖꯥꯔꯕꯦꯁꯟꯗꯨꯒꯤ ꯃꯇꯨꯡ ꯏꯟꯅ ꯑꯅꯧꯕ ꯑꯃ ꯈꯜꯂꯛꯀꯅꯤ꯫ ꯑꯗꯨ ꯃꯣꯏꯒꯤ ꯄꯥꯔꯇꯤꯒꯤ ꯑꯣꯏꯕ ꯃꯣꯏꯅ ꯐꯅꯦꯅ ꯈꯟꯕ ꯊꯕꯛꯇꯨꯅꯤ꯫ ꯃꯗꯨ ꯑꯩꯈꯣꯏꯅ ꯑꯥꯎꯠꯁꯥꯏꯗꯇꯒꯤ ꯌꯥꯝ ꯀꯥ ꯍꯦꯟꯅ ꯀꯃꯦꯟ ꯄꯤꯔꯨꯕꯒꯤꯁꯨ ꯃꯊꯧ ꯇꯥꯗꯦ, ꯄꯤꯁꯨ ꯄꯤꯅꯤꯡꯗꯦꯀꯣ꯫ ꯑꯗꯨ ꯑꯗꯨꯝ ꯃꯥꯒꯤ ꯂꯩꯔꯤꯕ ꯀꯩꯅꯣꯗꯨ ꯑꯗꯨꯝ ꯑꯣꯏꯔꯛꯄ ꯌꯥꯏ꯫ ꯃꯔꯝꯗꯤ ꯀꯩꯅꯣꯒꯤꯁꯨ ꯁꯤꯟꯈ꯭ꯔꯦ, ꯁꯦꯟꯇꯔꯒꯤꯁꯨ ꯁꯤꯟꯈ꯭ꯔꯦ ꯀꯣ, ꯅꯤꯇꯤꯟ ꯅꯕꯤꯟ ꯑꯅ ꯑꯃ ꯁꯤꯟꯈ꯭ꯔꯦ, ꯕꯤꯍꯥꯔꯒꯤ ꯑꯃ꯫ ꯑꯗꯨꯅ ꯑꯗꯨ ꯁꯤꯟꯈ꯭ꯔꯕꯅꯤꯅ ꯁꯣꯏꯗꯅ ꯃꯅꯤꯄꯨꯔꯒꯤꯁꯨ ꯑꯗꯨꯝ ꯁꯤꯜꯂꯛꯀꯗ꯭ꯔꯥ ꯍꯥꯏꯅ ꯈꯜꯂꯤ꯫ ꯃꯥꯒꯤ ꯄ꯭ꯔꯁꯤꯗꯦꯟ ꯁꯤꯜꯂꯛꯄꯗ ꯃꯗꯨ ꯌꯥꯎꯕꯅꯤꯅꯀꯣ꯫ ꯑꯗꯨꯒꯤ ꯄꯣꯠꯇꯨ ꯂꯥꯛꯄꯗ ꯑꯗꯨꯝ ꯑꯣꯏꯅꯤꯡꯕ ꯑꯃꯅ ꯑꯣꯏꯖꯁꯅꯨ, ꯃꯗꯨ ꯑꯦꯃꯪ ꯗ BJP ꯍꯧꯖꯤꯛ ꯂꯩꯔꯤꯕ ꯃꯌꯥꯝꯁꯤꯡ ꯑꯗꯨꯝ ꯑꯣꯏꯔꯛꯀꯅꯤ꯫ ꯑꯁꯤꯅ ꯁꯤꯅ ꯑꯣꯏꯔꯛꯀꯅꯤ ꯍꯥꯏꯕꯗꯣ ꯑꯩꯈꯣꯏꯅ ꯀꯩꯁꯨ ꯍꯥꯏꯕ ꯉꯝꯗꯦ, ꯃꯔꯝꯗꯤ ꯑꯩꯈꯣꯏ ꯃꯗꯨꯒꯤ ꯀꯩꯅꯣꯗꯨꯗ ꯀꯟꯅ ꯀꯩꯅꯣ ꯇꯧꯕ, ꯌꯥꯎꯁꯟꯕ ꯅꯠꯇ꯭ꯔꯒ ꯀꯩꯅꯣ ꯇꯧꯕꯒꯤꯁꯨ ꯃꯊꯧꯁꯨ ꯇꯥꯗꯦ꯫ ꯑꯗꯨꯒ ꯉꯁꯥꯏꯒꯤ ꯃꯗꯨ ꯃꯣꯏꯒꯤ ꯄꯥꯔꯇꯤꯒꯤ ꯂꯩꯔꯤꯕ ꯀꯩꯅꯣꯗꯨꯅ, ꯁ꯭ꯄꯤꯔꯤꯠꯇꯨꯅ ꯃꯗꯨ ꯋꯥꯔꯦꯞ ꯆꯒꯗꯕꯅꯦꯅ ꯑꯩ ꯁꯨꯃꯥꯏꯅ ꯊꯝꯖꯒꯦ꯫ ꯑꯣꯀꯦ, ꯌꯥꯝꯁꯨ ꯃꯔꯤꯛ ꯆꯨꯝꯅꯁꯨ ꯊꯝꯕꯤꯔꯤ꯫ ꯑꯗꯨꯕꯨ ꯑꯣꯖꯥ, ꯂꯣꯏꯁꯤꯜꯂꯛꯄꯗ ꯌꯥꯝꯅ ꯑꯩꯈꯣꯏꯒꯤ ꯉꯁꯤꯒꯤ ꯄꯥꯎꯆꯦꯁꯤꯡꯒꯤ ꯃꯔꯛꯇ ꯑꯩꯈꯣꯏꯒꯤ ꯅꯦꯁꯅꯦꯜ ꯔꯦꯖꯤꯁꯇ꯭ꯔꯦꯁꯟ ꯑꯣꯐ ꯁꯤꯇꯤꯖꯦꯟꯁꯤꯞ, ꯑꯩꯈꯣꯏ NRC ꯆꯠꯅꯔꯛꯄ ꯃꯇꯝꯗ ꯑꯆꯧꯕ ꯃꯇꯦꯡ ꯑꯃ ꯑꯣꯏꯅꯕ ꯃꯅꯤꯄꯨꯔ ꯂꯩꯉꯥꯛ ꯌꯥꯎꯅ ꯄꯣꯂꯤꯇꯤꯀꯦꯜ ꯄꯥꯔꯇꯤꯁꯤꯡ ꯑꯃꯗꯤ ꯃꯅꯤꯄꯨꯔ ꯃꯤꯌꯥꯝꯅ ꯁ꯭ꯄꯦꯁꯦꯜ ꯏꯟꯇꯦꯟꯁꯤꯞ ꯔꯤꯚꯤꯖꯟ ꯄꯥꯡꯊꯣꯛꯀꯗꯕꯅꯤ ꯍꯥꯏꯅꯁꯨ ꯑꯩꯈꯣꯏ ꯐꯦꯗꯔꯦꯁꯟ ꯑꯣꯐ ꯍꯣꯝꯃꯤꯅꯁꯨ ꯐꯣꯡꯗꯣꯔꯛꯂꯤ꯫ ꯑꯣꯖꯥ, ꯃꯁꯤ ꯀꯗꯥꯏ ꯐꯥꯎꯕ ꯊꯝꯕꯤꯅꯤꯡꯉꯤ ꯑꯣꯖꯥ, NRCꯒꯤ ꯃꯇꯥꯡ ꯄꯨꯊꯣꯔꯛꯄꯁꯦ ꯑꯩꯈꯣꯏꯁꯦ? ꯇꯧꯒꯅꯤ ꯍꯥꯏꯅ ꯍꯥꯏꯈ꯭ꯔꯕꯅꯤꯅꯀꯣ꯫ ꯁ꯭ꯄꯦꯁꯦꯜ ꯏꯟꯇꯦꯟꯁꯤꯞ ꯔꯤꯚꯤꯖꯟ ꯑꯁꯦ ꯏꯂꯦꯛꯇꯣꯔꯦꯜ ꯔꯣꯜꯗ ꯌꯥꯝ ꯂꯨꯔꯤꯁꯤ, ꯃꯁꯤ ꯃꯅꯤꯄꯨꯔꯒꯤ ꯑꯣꯏꯅꯗꯤ ꯌꯥꯝꯅ ꯁꯥꯊꯤꯕ, ꯌꯥꯝ ꯀ꯭ꯔꯣꯅꯤꯛ ꯑꯣꯏꯕ ꯄꯣꯠ ꯑꯃꯅꯦꯕ꯫ ꯃꯔꯝꯗꯤ ꯃꯤ ꯑꯃꯒꯤ ꯁꯦꯟꯁꯁ ꯑꯃꯗꯨꯒ ꯂꯝ ꯑꯃꯒꯤ ꯁꯦꯟꯁꯁ ꯑꯦꯟ ꯏꯂꯦꯛꯇꯣꯔꯦꯜ ꯔꯣꯜꯁꯤ ꯚꯦꯔꯤ ꯔꯤꯂꯦꯇꯦꯠꯅꯦꯕꯀꯣ, ꯌꯥꯝ ꯃꯔꯤ ꯂꯩꯅꯕ ꯄꯣꯠꯅꯤ꯫ ꯃꯔꯝꯗꯤ ꯚꯣꯇꯔ ꯑꯃ ꯍꯥꯏꯕꯁꯤ 18 ꯁꯨꯔꯒ ꯆꯟꯗꯣꯏꯅꯤ꯫ ꯑꯗꯒꯤ ꯄꯣꯄꯨꯂꯦꯁꯟ ꯁꯦꯟꯁꯁꯇ ꯃꯤ ꯃꯁꯤꯡ ꯑꯃ ꯍꯦꯟꯒꯠꯂꯕ, ꯆꯍꯤ 10 10 ꯁꯨꯕꯅꯤꯅ, ꯀꯩꯅꯣ ꯇꯧꯕꯅꯤꯅ, ꯍꯦꯟꯒꯠꯀꯗꯧꯔꯤꯕ ꯃꯤ ꯃꯁꯤꯡ ꯑꯁꯦ ꯆꯍꯤ 10ꯒꯤ ꯃꯅꯨꯡꯗ ꯂꯩꯒꯗꯕꯅꯤ, ꯋꯥꯔꯤ ꯐꯥꯎꯕꯀꯣ꯫ ꯃꯔꯝꯗꯤ ꯃꯁꯤ ꯏꯆꯝ ꯆꯝꯕ ꯑꯪꯀꯗ ꯇꯥꯖꯕ ꯄꯣꯠꯅꯦꯕ꯫ ꯁꯝꯅ ꯍꯥꯏꯔꯀꯥꯟꯗ ꯑꯩꯈꯣꯏꯒꯤ ꯏꯃꯨꯡꯒꯤ ꯃꯤ ꯃꯁꯤꯡ ꯑꯁꯦ ꯃꯉꯥ ꯂꯩꯔꯦꯅ ꯈꯜꯂꯁꯤ꯫ ꯃꯊꯪꯒꯤ ꯆꯍꯤ 10ꯗ ꯃꯤ ꯃꯁꯤꯡꯁꯦ ꯊꯤꯕ ꯇꯥꯔꯒꯗꯤ ꯍꯦꯟꯒꯠꯂꯛꯀꯗꯧꯔꯤꯕ ꯃꯤꯁꯦ ꯆꯍꯤ 10ꯒꯤ ꯃꯅꯨꯡꯗ ꯂꯩꯕ ꯃꯤ ꯑꯣꯏꯒꯗꯕꯅꯦꯕ꯫ ꯆꯍꯤ 10ꯒꯤ ꯃꯅꯨꯡꯗ ꯂꯩꯇꯕ ꯃꯤ ꯑꯃ ꯍꯦꯟꯒꯠꯂꯦ ꯍꯥꯏ ꯇꯥꯔꯒꯗꯤ ꯃꯗꯨ ꯑꯩꯅ ꯀꯗꯥꯏꯗꯩꯅꯣ ꯐꯣꯔꯦꯟ ꯑꯦꯂꯤꯃꯦꯟ ꯑꯃ ꯍꯥꯞꯆꯤꯜꯂꯒ ꯑꯣꯏꯔꯒꯗꯧꯅꯦꯕ꯫ ꯑꯩꯅ ꯅꯦꯛꯎꯕꯅꯤ ꯈꯪꯗꯦ, ꯑꯩꯅ ꯋꯥꯏꯔꯨꯕꯅꯤ ꯈꯪꯗꯦ, ꯂꯩꯗꯅꯀꯣ꯫ ꯆꯍꯤ 10ꯒꯤ ꯃꯄꯥꯟꯗ, ꯆꯍꯤ 10ꯒꯤ ꯃꯅꯨꯡꯗ ꯑꯣꯏꯔꯦ ꯍꯥꯏꯗꯅ ꯂꯣꯏ ꯖꯦꯅꯨꯏꯟ ꯑꯣꯏꯅꯤ ꯍꯥꯏꯕ ꯅꯠꯇꯦꯀꯣ꯫ ꯆꯍꯤ 10ꯒꯤ ꯃꯅꯨꯡꯗ ꯑꯣꯏꯔꯦ ꯂꯣꯏ ꯖꯦꯅꯨꯏꯟ ꯑꯣꯏꯐꯝ ꯊꯣꯛꯄꯗꯨꯗꯤ ꯑꯗꯨꯅꯦ ꯍꯥꯏꯕꯅꯤꯀꯣ꯫ ꯆꯍꯤ 10ꯒꯤ ꯃꯅꯨꯡꯗ ꯍꯦꯟꯒꯠꯂꯛꯑꯦ ꯍꯥꯏꯔꯒꯁꯨ ꯆꯍꯤ 10ꯒꯤ ꯃꯅꯨꯡꯗ ꯂꯩꯔꯤꯕ ꯃꯤꯗꯨꯒꯤ ꯃꯁꯤꯡ ꯍꯦꯟꯒꯠꯂꯛꯄ ꯆꯍꯤ 10ꯒꯤ ꯃꯅꯨꯡꯗ ꯉꯥꯛꯇꯅꯦꯅ ꯃꯗꯨ ꯂꯣꯏ ꯖꯦꯅꯨꯏꯟ ꯑꯣꯏꯔꯦ ꯍꯥꯏꯕꯒꯤ ꯅꯠꯇꯕꯀꯣ꯫ ꯑꯗꯨꯁꯨ ꯑꯦꯗꯣꯞꯁꯟ ꯇꯧꯔꯨꯕ ꯌꯥꯏ, ꯑꯃ ꯇꯧꯔꯨꯕ ꯌꯥꯏ, ꯑꯃ ꯇꯧꯔꯨꯕ ꯌꯥꯏ, ꯑꯉꯥꯡ ꯑꯣꯏꯅ ꯄꯨꯔꯛꯄꯁꯨ ꯌꯥꯏ, ꯋꯥꯔꯤ ꯐꯥꯎꯕꯀꯣ꯫ ꯑꯗꯨꯅ ꯑꯃꯅꯤ ꯍꯥꯏꯅꯤꯡꯉꯤꯕ ꯄꯣꯠꯇꯤ ꯁꯤꯗꯩꯗ ꯁ꯭ꯄꯦꯁꯦꯜ ꯏꯟꯇꯦꯟꯁꯤꯞ ꯔꯤꯚꯤꯖꯟ ꯂꯥꯛꯄ ꯀꯥꯟ ꯑꯁꯤꯗꯩꯗ ꯃꯥꯒꯤ ꯚꯣꯇꯔ ꯂꯤꯁꯇꯨ ꯍꯦꯟꯒꯠꯂꯛꯏꯕ ꯃꯁꯤꯡꯗꯨ, ꯚꯣꯇꯔ ꯂꯤꯁꯇ ꯃꯃꯥꯡꯗ ꯁꯦ ꯆꯍꯤ 5ꯒꯤ ꯃꯃꯥꯡꯗ, ꯃꯃꯥꯡꯒꯤ ꯚꯣꯠꯀꯤ ꯃꯃꯥꯡꯗ ꯃꯁꯤꯡ ꯀꯌꯥ ꯂꯩꯔꯝꯃꯤ, ꯍꯟꯗꯛꯀꯤ ꯚꯣꯠꯁꯤꯗ ꯃꯁꯤꯡ ꯀꯌꯥ ꯑꯣꯏꯅꯣ, ꯀꯔꯥꯏꯋꯥꯏꯗ ꯃꯁꯤ ꯍꯦꯟꯒꯠꯐꯝ ꯊꯣꯛꯄ꯭ꯔꯥ, ꯍꯦꯟꯒꯠ ꯇꯥꯔꯒꯗꯤ ꯆꯍꯤ 18ꯒꯤ ꯃꯅꯨꯡ ꯂꯩꯕ ꯃꯤꯅ ꯍꯦꯟꯒꯠꯂꯣꯏꯗ꯭ꯔꯥ, ꯍꯦꯟꯒꯠꯂꯛꯏꯕ ꯆꯍꯤ 40 ꯁꯨꯕ ꯃꯌꯥꯝꯁꯤꯅ ꯀꯗꯥꯏꯗꯅꯣ, 38 ꯁꯨꯕ ꯃꯌꯥꯝꯁꯤꯅ ꯀꯗꯥꯏꯗꯅꯣ ꯍꯥꯏꯕꯗꯨ, ꯃꯗꯨ ꯆꯦꯛ ꯇꯧꯕ ꯍꯥꯏꯕꯁꯦ ꯌꯥꯝ ꯃꯔꯨ ꯑꯣꯏꯕ ꯄꯣꯠ ꯑꯃꯅꯦꯕ꯫ ꯅꯠꯇ꯭ꯔꯒꯗꯤ ꯄꯪꯄꯥꯟꯗ ꯄꯥꯟꯁꯤꯟꯕ ꯌꯥꯔꯣꯏ꯫ ꯚꯣꯇꯔ ꯍꯦꯟꯒꯠꯄ ꯍꯥꯏꯁꯤꯕꯨ, ꯃꯁꯤꯡ ꯍꯦꯟꯒꯠꯄꯁꯤꯕꯨ ꯑꯩꯈꯣꯏꯒꯤ ꯀꯦꯟꯗ꯭ꯔꯗ ꯚꯣꯇꯔ ꯃꯁꯤꯡꯁꯤ ꯍꯥꯟꯅ 20,000 ꯂꯩꯔꯝꯃꯦꯅ ꯈꯜꯂꯣꯅꯦ꯫ ꯃꯊꯪꯒꯤ ꯚꯣꯠꯇ 25,000 ꯂꯩꯔꯦꯅ ꯈꯜꯂꯣꯕ꯫ 25,000 ꯍꯦꯟꯒꯠꯂꯛꯏꯕ ꯄꯣꯠꯁꯤ ꯀꯗꯥꯏꯗꯒꯤ ꯃꯌꯨꯝ ꯄꯥꯜꯂꯛꯄꯅꯣ, ꯀꯗꯥꯏꯗꯒꯤ ꯍꯣꯡꯉꯛꯄꯅꯣ, ꯀꯗꯥꯏꯗꯒꯤ ꯂꯥꯛꯄꯅꯣ ꯍꯥꯏꯕ ꯑꯃ ꯌꯦꯡꯒꯅꯤ꯫ ꯑꯦꯠ the ꯁꯦꯝ ꯇꯥꯏꯝ, ꯀꯅꯥꯅ ꯃꯁꯤꯡ ꯍꯦꯟꯒꯠꯂꯛꯄꯗ ꯃꯥꯅ ꯍꯦꯟꯒꯠꯀꯗꯣꯏ ꯃꯁꯤꯡꯁꯤ ꯆꯍꯤ 18ꯒꯤ ꯃꯅꯨꯡꯗ ꯂꯩꯕ ꯃꯤꯅ ꯑꯣꯏꯒꯗꯧꯅꯦꯕ꯫ ꯃꯔꯝꯗꯤ ꯆꯍꯤ 18ꯗ ꯚꯣꯇꯔ ꯆꯟꯕ ꯌꯥꯕ ꯄꯣꯠ ꯑꯃ ꯑꯣꯏꯕꯅꯤꯅꯀꯣ꯫ ꯑꯗꯨꯒꯤ ꯄꯣꯠꯇꯣ ꯑꯗꯨꯃꯥꯏꯅ ꯂꯩ꯫ ꯑꯗꯨꯅ ꯂꯩꯔꯤꯕ ꯄꯣꯠ ꯃꯌꯥꯝ ꯑꯗꯨꯒꯤ ꯃꯊꯛꯇ ꯔꯦꯁꯤꯌꯣ ꯑꯃꯁꯨ ꯂꯩꯅꯦꯕ꯫ ꯃꯤ ꯃꯁꯤꯡ ꯑꯗꯨ ꯁꯥꯏꯟꯁꯀꯤ ꯄꯣꯠꯅꯤꯗ, ꯃꯁꯤꯒꯤ ꯄꯣꯠꯁꯤ ꯏꯔꯥꯏ ꯂꯥꯏꯕ ꯄꯣꯠꯅꯤꯗ, ꯄꯣꯞ ꯄꯣꯞ ꯇꯥꯕ ꯄꯣꯠꯅꯤꯗ, ꯁ꯭ꯇꯦꯇꯤꯁꯇꯤꯛꯁ ꯁꯥꯏꯟꯁꯀꯤ ꯄꯣꯠꯅꯦꯕꯀꯣ꯫ ꯑꯗꯨꯗꯩꯗ ꯑꯩꯈꯣꯏꯅ ꯋꯥ ꯑꯣꯏꯅ ꯅꯩꯅꯔꯒ ꯁꯨꯝ ꯂꯩꯔꯦꯕ ꯊꯕꯛꯁꯦ꯫ ꯃꯁꯤꯒꯤ ꯄꯣꯠꯁꯤ ꯋꯥ ꯑꯣꯏꯅ ꯅꯩꯅꯕ ꯇꯥꯔꯒꯗꯤ ꯄꯣꯂꯤꯇꯤꯀꯦꯜ ꯀꯩꯅꯣ ꯑꯃ ꯌꯥꯎꯔꯦꯕ ꯁ꯭ꯋꯥꯏꯗ꯫ ꯌꯥꯝꯅ ꯄꯣꯂꯤꯇꯤꯀꯦꯜ ꯑꯣꯏꯕ ꯀꯔꯤꯒꯨꯝꯕ ꯃꯥꯒꯤ ꯑꯦꯖꯦꯟꯗꯥ ꯑꯃ ꯌꯥꯎꯔꯒ ꯊꯕꯛ ꯆꯠꯊꯔꯦ ꯍꯥꯏꯕꯅꯦꯕ꯫ ꯑꯩꯈꯣꯏꯅ ꯁꯤꯒꯨꯝꯕ ꯌꯥꯝꯅ ꯇꯦꯛꯅꯤꯀꯦꯜ ꯇꯛ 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 ꯇꯥꯔ ꯂꯩꯕ ꯄꯣꯠꯁꯤꯗꯩꯗ ꯑꯩꯈꯣꯏꯅ ꯋꯥ ꯑꯣꯏꯅ, ꯏꯁꯨ ꯑꯣꯏꯅ ꯃꯁꯤꯗ ꯅꯩꯅꯔꯛꯄ ꯍꯥꯏꯕꯁꯦ, ꯁꯩꯔꯦꯡꯅꯤ ꯅꯝꯗꯨꯡ ꯅꯩꯅꯔꯛꯄ ꯍꯥꯏꯕꯁꯦ, ꯃꯁꯤ ꯄꯣꯂꯤꯇꯤꯛꯁ ꯑꯃ ꯌꯥꯎꯔꯦꯕ, ꯔꯥꯖꯅꯤꯇꯤ ꯑꯃ ꯌꯥꯎꯔꯦꯕꯀꯣ꯫ ꯑꯗꯨꯅ ꯃꯁꯤ ꯇꯧꯍꯟꯅꯤꯡꯗꯦ꯫ ꯑꯗꯨꯅ ꯑꯆꯨꯝ ꯑꯆꯨꯝꯕ ꯂꯩꯔꯤꯕ ꯄꯣꯠꯇꯨꯗ ꯇꯧꯔꯀꯥꯟꯗꯨꯗ ꯑꯗꯨꯝ ꯃꯁꯥꯅ ꯃꯁꯤꯗꯩꯗ ꯀꯟꯅ ꯃꯨꯞꯃꯦꯟ ꯇꯧꯕ, ꯂꯩꯕꯥꯛꯀꯤ ꯏꯁꯨ ꯑꯣꯏꯅ ꯈꯟꯅꯕ ꯈꯣꯠꯅꯕ ꯀꯩꯗꯧꯕ ꯃꯌꯥꯝꯁꯤꯡ ꯑꯁꯦ ꯃꯁꯨꯝꯕꯗ ꯃꯇꯝ ꯃꯥꯡꯍꯜꯂꯒ ꯑꯩꯈꯣꯏꯁꯤ ꯂꯩꯔꯒ ꯂꯩꯕꯥꯛꯀꯤ ꯆꯥꯎꯈꯠ ꯊꯧꯗꯥꯡ ꯇꯧꯒꯗꯕ ꯊꯧꯔꯝꯗꯅ ꯇꯧꯗꯕꯤꯗ ꯁꯤꯒꯨꯝꯕꯗ ꯑꯩꯈꯣꯏ ꯂꯣꯏ ꯏꯅꯔꯖꯤ ꯁꯤꯖꯤꯟꯅ ꯂꯩꯔꯦꯕ꯫ ꯃꯁꯤ ꯏꯅꯔꯖꯤ ꯁꯤꯖꯤꯟꯅꯐꯝ ꯊꯣꯛꯄ꯭ꯔꯥ? ꯇꯧꯍꯧꯗ꯭ꯔꯦ ꯑꯃꯨꯛ ꯌꯥꯗꯕ, ꯍꯥꯏꯗꯤ ꯍꯦꯟꯖꯜꯂꯛꯏꯃꯤꯅꯀꯣ꯫ ꯑꯗꯨ ꯇꯧꯍꯧꯗ꯭ꯔꯦ ꯍꯥꯏꯅ ꯌꯥꯗꯕ, ꯇꯧꯒꯗꯕꯁꯤꯡ ꯑꯗꯨꯅ ꯃꯊꯧ ꯇꯧꯗꯦ ꯍꯥꯏꯕꯒꯤ ꯍꯦꯟꯒꯠꯂꯛꯏ ꯅꯠꯇ꯭ꯔꯥꯕ? ꯑꯗꯨ ꯃꯊꯧ ꯇꯧꯒꯗꯕꯁꯤꯡ ꯑꯗꯨꯅ ꯃꯊꯧ ꯅꯤꯡꯊꯤꯅ ꯇꯧꯔꯒꯗꯤ ꯄꯣꯠꯁꯤꯡꯁꯦ ꯑꯝꯇ ꯍꯦꯟꯒꯠꯄ ꯉꯝꯃꯣꯏꯕꯀꯣ, ꯑꯝꯇ ꯂꯦꯡꯕ ꯉꯝꯃꯣꯏꯕ꯫ ꯑꯗꯨꯅ ꯂꯩꯔꯤꯕ ꯁꯤꯗꯩꯗ ꯃꯊꯧ ꯇꯧꯐꯝ ꯊꯣꯛꯄ ꯃꯌꯥꯝꯁꯤꯡ ꯑꯁꯤꯅ ꯃꯤꯀꯨꯞ ꯅꯥꯍꯨꯝꯁꯤꯡꯅ ꯃꯁꯥ ꯃꯁꯥꯒꯤ ꯃꯊꯧ ꯅꯤꯡꯊꯤꯅ ꯄꯥꯡꯊꯣꯛꯄꯤꯌꯨ, ꯅꯠꯇ꯭ꯔꯒꯗꯤ ꯂꯩꯔꯤꯕ ꯄꯣꯠ ꯃꯌꯥꯝꯁꯤꯡ ꯑꯁꯦ ꯑꯗꯣꯝ ꯉꯁꯤ ꯊꯧꯗꯥꯡ ꯄꯨꯔꯤꯕ ꯑꯗꯣꯝꯗꯣ ꯌꯥꯎꯅ ꯃꯨꯠꯀꯗꯧꯔꯤꯅꯦꯕ꯫ ꯑꯗꯣꯝꯒꯤ ꯏꯆꯥ ꯏꯁꯨ ꯌꯥꯎꯅ ꯑꯗꯣꯝꯒꯤ ꯂꯩꯔꯤꯕ ꯄꯣꯠ ꯃꯌꯥꯝꯁꯤꯡꯗꯨ ꯌꯥꯎꯅ ꯃꯨꯠꯀꯗꯧꯔꯤꯅꯦꯕ ꯈꯨꯟꯅꯥꯏꯁꯤ ꯃꯨꯠꯄ ꯃꯇꯝꯗ꯫ ꯃꯣꯏꯗꯤ ꯃꯣꯏꯗꯪ, ꯑꯩꯈꯣꯏꯗꯤ ꯂꯩꯍꯧꯅꯤ, ꯃꯣꯏꯗꯤ ꯆꯠꯈꯤꯅꯤ, ꯃꯨꯠꯀꯅꯤꯒ ꯍꯥꯏꯕ ꯌꯥꯕꯖꯥꯠ ꯅꯠꯇꯦꯕꯀꯣ꯫ ꯁꯤ ꯑꯗꯨꯅ ꯁꯤꯒꯤ ꯄꯣꯠ ꯃꯌꯥꯝꯁꯤꯡꯁꯦ ꯑꯗꯣꯝ ꯅꯥꯀꯟꯗ ꯋꯥꯈꯜ ꯈꯜꯂꯀꯥꯟꯗ ꯇꯧꯕ ꯉꯝꯕꯒꯤ ꯗꯥꯏꯇ ꯁꯤꯟꯅꯔꯒ, ꯊꯧꯗꯥꯡ ꯁꯤꯟꯅꯔꯒ ꯂꯩꯕ ꯃꯌꯥꯝꯁꯤꯡ ꯑꯁꯤꯅ, ꯏꯟꯁꯇꯤꯇ꯭ꯌꯨꯁꯟ ꯂꯣꯏꯁꯪ ꯄꯥꯟꯅꯔꯤꯕ ꯃꯌꯥꯝ ꯄꯨꯝꯅꯃꯛ ꯑꯁꯤꯅ ꯍꯥꯏꯕ ꯃꯌꯥꯝꯁꯤꯡ ꯑꯁꯤ ꯃꯄꯨꯡ ꯐꯥꯅ ꯄꯥꯡꯊꯣꯛꯄ ꯉꯝꯅꯕ ꯍꯣꯠꯅꯕꯤꯌꯨ ꯍꯥꯏꯕꯁꯤꯅꯦꯕ ꯑꯩꯅ ꯊꯝꯖꯅꯤꯡꯉꯤꯁꯤ ꯃꯇꯥꯡꯁꯤꯗ꯫ ꯑꯣꯀꯦ, ꯌꯥꯝꯅ ꯃꯔꯤꯛ ꯆꯨꯝꯃꯦ ꯑꯣꯖꯥꯅ NRCꯒꯤ ꯃꯇꯥꯡꯗ ꯊꯝꯕꯤꯔꯤꯁꯦ꯫ NRC ꯍꯥꯏꯕꯁꯦ ꯑꯩꯈꯣꯏꯒꯤ ꯇꯧꯗꯕꯁꯨ ꯌꯥꯗꯕ ꯑꯃꯗꯤ ꯃꯁꯤꯗꯩꯁꯤꯗ ꯋꯥ ꯑꯣꯏꯅꯁꯨ ꯑꯃꯨꯛꯁꯨ ꯈꯟꯅꯕꯁꯤꯗꯤ ꯀꯩꯅꯣ ꯑꯣꯏꯅ ꯈꯜꯂꯦ ꯍꯥꯏꯕꯗꯨꯅꯤ ꯊꯝꯕꯤꯅꯤꯡꯉꯤꯁꯦ꯫ ꯂꯥꯁꯇ ꯌꯥꯝ ꯂꯣꯏꯁꯤꯜꯂꯛꯄꯗ ꯊꯥꯒꯠꯆꯔꯤ ꯑꯣꯖꯥ, ꯑꯣꯖꯥꯒꯤ ꯆꯤꯜꯂꯕ ꯃꯇꯝ ꯀꯌꯥ ꯀꯥꯏꯊꯣꯛꯄꯤꯗꯨꯅ ꯉꯁꯤ ꯅꯣꯔꯠ ꯏꯁ ꯋꯤꯟꯗꯣꯒꯤ ꯃꯣꯔꯅꯤꯡ ꯑꯦꯅꯥꯂꯥꯏꯁꯤꯁ ꯃꯄꯨꯡ ꯐꯥꯍꯟꯕꯒꯤꯗꯃꯛꯇ ꯍꯥꯏꯅꯤꯡꯉꯥꯏ ꯂꯩꯇꯅ ꯊꯥꯒꯠꯆꯔꯤ ꯑꯃꯗꯤ ꯌꯦꯡꯕꯤꯔꯤꯕ ꯚ꯭ꯌꯨꯋꯔꯁꯤꯡꯕꯨꯁꯨ ꯑꯔꯣꯏꯕꯗ ꯔꯥꯛꯁꯨ ꯊꯧꯗꯥꯝꯅ ꯈꯨꯔꯨꯝꯖꯔꯤ꯫ ꯅꯣꯔꯠ ꯏꯁ ꯋꯤꯟꯗꯣ ꯃꯤꯠꯌꯦꯡ ꯇꯥꯕꯤꯔꯤꯕ ꯃꯌꯥꯝ ꯄꯨꯝꯅꯃꯛꯄꯨ ꯇꯔꯥꯝꯅ ꯑꯣꯛꯆꯔꯤ꯫ ꯍꯧꯖꯤꯛ ꯃꯄꯥꯟ ꯂꯝꯒꯤ ꯊꯕꯛꯀꯤ ꯄꯥꯎ ꯄꯤꯖꯔꯤ꯫ ꯑꯍꯥꯟꯕꯗ, ꯑꯊꯨꯕꯒꯤ ꯑꯣꯏꯅ ꯗꯨꯕꯥꯏꯒꯤ ꯋꯦꯌꯔꯍꯥꯎꯁ ꯋꯥꯔꯀꯔꯒꯤ ꯊꯕꯛ ꯀꯧꯔꯤ꯫ ꯍꯥꯏꯔꯤꯕ ꯊꯕꯛ ꯑꯁꯤ ꯑꯦꯄ꯭ꯂꯥꯏ ꯇꯧꯕꯤꯅꯤꯡꯕ ꯃꯤꯑꯣꯏꯁꯤꯡꯅ presentable and good communication skill ꯂꯩꯕꯇ ꯅꯠꯇꯅ ꯃꯁꯥꯒꯤ ꯆꯍꯤ 21ꯗꯒꯤꯅ 37 ꯐꯥꯎꯕꯗ ꯂꯩꯕ ꯑꯣꯏꯕꯤꯒꯗꯕꯅꯤ꯫ ꯍꯥꯏꯔꯤꯕ ꯊꯕꯛ ꯑꯁꯤꯒꯤ ꯄꯤꯖꯔꯤꯕ ꯈꯨꯗꯣꯡꯆꯥꯕꯁꯤꯡ ꯑꯗꯨꯗꯤ per day 12 hours duty hours ꯑꯣꯏꯖꯒꯅꯤ꯫ ꯄꯔ ꯋꯤꯛꯇ 6 ꯗꯦꯖ ꯗ꯭ꯌꯨꯇꯤ ꯑꯣꯏꯖꯒꯅꯤ꯫ 2 ꯌꯔꯁ ꯋꯥꯔꯛ ꯚꯤꯖꯥ ꯄꯤꯖꯒꯅꯤ꯫ ꯂꯣꯏꯅꯅ ꯑꯦꯀꯣꯃꯣꯗꯦꯁꯟ ꯑꯦꯟ ꯇ꯭ꯔꯥꯟꯁꯄꯣꯔꯇꯦꯁꯟ ꯄꯤꯖꯕꯇ ꯅꯠꯇꯅ ꯃꯦꯗꯤꯀꯦꯜ ꯑꯦꯟ ꯏꯟꯁꯨꯔꯦꯟꯁꯁꯨ ꯄꯤꯖꯒꯅꯤ꯫ ꯍꯥꯏꯔꯤꯕ ꯊꯕꯛ ꯑꯁꯤꯒꯤ ꯊꯥꯒꯤ ꯑꯣꯏꯕ ꯁꯦꯂꯔꯤ 27,000ꯇꯒꯤ ꯍꯧꯖꯒꯅꯤ꯫ ꯑꯅꯤꯁꯨꯕꯗ, ꯌꯨꯅꯥꯏꯇꯦꯗ ꯑꯔꯕ ꯏꯃꯤꯔꯦꯠꯀꯤ ꯗ꯭ꯔꯥꯏꯚꯔꯒꯤ ꯊꯕꯛ ꯀꯧꯔꯤ꯫ ꯍꯥꯏꯔꯤꯕ ꯊꯕꯛ ꯑꯁꯤ ꯑꯦꯄ꯭ꯂꯥꯏ ꯇꯧꯕꯤꯅꯤꯡꯕ ꯃꯤꯑꯣꯏꯁꯤꯡꯅ ꯏꯟꯗꯤꯌꯟ ꯀꯥꯔ ꯂꯥꯏꯁꯦꯟꯁꯀ ꯂꯣꯏꯅꯅ ꯒꯜꯐꯀꯤ ꯂꯥꯏꯁꯦꯟꯁ ꯂꯩꯕ ꯑꯣꯏꯒꯗꯕꯅꯤ ꯑꯃꯁꯨꯡ ꯕꯦꯁꯤꯛ ꯏꯪꯂꯤꯁ ꯀꯝꯃ꯭ꯌꯨꯅꯤꯀꯦꯁꯟ ꯂꯩꯒꯗꯕꯅꯤ꯫ ꯍꯥꯏꯔꯤꯕ ꯊꯕꯛ ꯑꯁꯤꯒꯤ ꯏꯟꯗꯤꯌꯟ ꯂꯥꯏꯁꯦꯟꯁ ꯄꯥꯏꯕꯤꯕ ꯃꯤꯑꯣꯏꯁꯤꯡꯒꯤ ꯊꯥꯒꯤ ꯑꯣꯏꯕ ꯁꯦꯂꯔꯤꯗꯤ 50,000ꯗꯒꯤ ꯍꯧꯖꯒꯅꯤ꯫ ꯒꯜꯐ ꯂꯥꯏꯁꯦꯟꯁ ꯄꯥꯏꯕ ꯃꯤꯑꯣꯏꯁꯤꯡꯒꯤ ꯊꯥꯒꯤ ꯑꯣꯏꯕ ꯁꯦꯂꯔꯤ 55,000ꯗꯒꯤ ꯍꯧꯖꯒꯅꯤ꯫ ꯑꯍꯨꯝꯁꯨꯕꯗ, ꯕꯦꯍꯔꯟ ꯋꯥꯇꯔ ꯄꯥꯔꯛꯀꯤ ꯐꯤꯃꯦꯜ ꯔꯤꯇꯦꯜ ꯁ꯭ꯇꯥꯐ 10 ꯀꯧꯔꯤ꯫ ꯍꯥꯏꯔꯤꯕ ꯊꯕꯛ ꯑꯁꯤ ꯑꯦꯄ꯭ꯂꯥꯏ ꯇꯧꯕꯤꯅꯤꯡꯕ ꯃꯤꯑꯣꯏꯁꯤꯡꯅ ꯔꯤꯇꯦꯜ ꯑꯦꯛꯁꯄꯤꯔꯤꯌꯦꯟꯁ ꯂꯩꯕꯒ ꯂꯣꯏꯅꯅ ꯌꯥꯝꯗ꯭ꯔꯕꯗ 165 ꯁꯦꯟꯇꯤꯃꯤꯇꯔꯒꯤ ꯆꯥꯡꯗ ꯋꯥꯡꯕ ꯑꯣꯏꯕꯤꯒꯗꯕꯅꯤ꯫ ꯊꯕꯛ ꯑꯁꯤ ꯇꯧꯕ ꯃꯤꯑꯣꯏꯁꯤꯡꯅ ꯄꯤꯔꯤꯕ ꯈꯨꯗꯣꯡꯆꯥꯕꯁꯤꯡ ꯑꯗꯨꯗꯤ ꯑꯦꯀꯣꯃꯣꯗꯦꯁꯟ, ꯇ꯭ꯔꯥꯟꯁꯄꯣꯔꯇꯦꯁꯟ ꯑꯗꯨꯒ ꯗ꯭ꯌꯨꯇꯤ ꯃꯤꯜꯁꯨ ꯄꯤꯖꯒꯅꯤ꯫ ꯍꯥꯏꯔꯤꯕ ꯊꯕꯛ ꯑꯁꯤ ꯊꯥꯒꯤ ꯑꯣꯏꯕ ꯁꯦꯂꯔꯤ 97,000ꯇꯒꯤ ꯍꯧꯖꯒꯅꯤ꯫ ꯑꯀꯨꯞꯄ ꯃꯔꯣꯜꯒꯤꯗꯃꯛꯇ 7005273217 ꯅꯠꯇ꯭ꯔꯒ 9366230077 ꯅꯠꯇ꯭ꯔꯒ ꯑꯩꯈꯣꯏꯒꯤ office, North East Window TV Building, ꯍꯠꯇꯥ, ꯅ꯭ꯌꯨ ꯆꯦꯛꯀꯣꯟ ꯔꯣꯗꯇ ꯂꯦꯡꯁꯤꯟꯕꯤꯔꯛꯎ꯫ ꯍꯛꯆꯥꯡ ꯐꯅ ꯊꯝꯒꯦ ꯍꯥꯏꯔꯕꯗꯤ ꯏꯔꯝꯗꯝ ꯑꯁꯤꯃꯛꯇꯗ ꯂꯩꯕ ꯈ꯭ꯋꯥꯏꯗꯒꯤ ꯐꯔꯕ ꯍꯣꯁꯄꯤꯇꯥꯜꯁꯤꯡꯒꯤ ꯃꯅꯨꯡꯗ ꯑꯃ ꯑꯣꯏꯔꯤꯕ